ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯗ ꯈꯨꯜ ꯑꯃꯗ ꯌꯥꯝꯅ ꯂꯥꯏꯔꯕꯤ ꯅꯨꯄꯤ ꯑꯃꯈꯛ ꯂꯩꯔꯝꯃꯤ꯫ ꯃꯍꯥꯛꯀꯤꯅꯤ ꯍꯥꯏꯕꯗ ꯍꯟꯅ ꯌꯦꯡꯕꯗ ꯀꯅꯥꯁꯨ ꯂꯩꯔꯝꯗꯦ꯫ ꯃꯜꯂꯕ ꯌꯨꯝ ꯑꯗꯨꯗ ꯃꯍꯥꯛ ꯃꯊꯟꯇ ꯂꯩꯔꯝꯃꯤ꯫ ꯃꯍꯥꯛꯅ ꯅꯨꯃꯤꯠ ꯈꯨꯗꯤꯡꯒꯤ ꯇꯨꯔꯦꯜꯗ ꯀꯨꯝꯗꯨꯅ ꯉꯥ ꯐꯥꯔꯝꯃꯤ꯫ ꯉꯥ ꯐꯥꯗꯨꯅ ꯉꯥ ꯑꯗꯨꯕꯨ ꯌꯣꯟꯗꯨꯅ ꯍꯤꯡꯅꯕ ꯍꯣꯠꯅꯔꯝꯃꯤ꯫ ꯑꯃꯔꯣꯝꯗ ꯂꯥꯏꯔꯕꯤ ꯁꯛꯍꯦꯟꯕꯤ ꯑꯁꯤꯕꯨ ꯈꯨꯜ ꯂꯩꯀꯥꯏ ꯑꯗꯨꯒꯤ ꯃꯤꯑꯣꯏ ꯀꯅꯥꯝꯇꯅ ꯅꯨꯡꯁꯤꯕꯤꯔꯝꯗꯦ꯫ ꯃꯍꯥꯛꯄꯨ ꯌꯥꯝꯅ ꯊꯤꯅ ꯊꯤꯅ ꯉꯥꯡꯅꯕꯤꯔꯝꯃꯤ꯫ ꯅꯣꯡꯃꯒꯤ ꯅꯨꯃꯤꯠꯅꯤ꯫ ꯑꯌꯨꯛꯀꯤ ꯃꯇꯝ ꯑꯗꯨꯗ ꯂꯥꯏꯔꯕꯤ ꯁꯛꯍꯦꯟꯕꯤꯅ ꯇꯨꯔꯦꯜꯗ ꯉꯥ ꯐꯥꯕ ꯆꯠꯅꯕ ꯊꯧꯔꯥꯡ ꯇꯧꯕ ꯍꯧꯔꯝꯃꯤ꯫ "ꯉꯁꯤꯗꯤ ꯈꯔ ꯉꯟꯅ ꯆꯠꯀꯦ꯫ ꯉꯥ ꯈꯔ ꯌꯥꯝꯅ ꯐꯥꯅꯕ ꯍꯣꯠꯅꯒꯦ꯫ ꯉꯔꯥꯡꯁꯨ ꯉꯥ ꯌꯥꯝꯅ ꯐꯥꯕ ꯉꯝꯍꯧꯗꯦ꯫" ꯉꯥ ꯐꯥꯕꯗ ꯆꯪꯕ ꯃꯄꯣꯠ ꯃꯆꯩꯁꯤꯡ ꯑꯗꯨꯕꯨ ꯂꯣꯏꯅ ꯄꯨꯗꯨꯅ ꯌꯨꯝ ꯑꯗꯨꯗꯒꯤ ꯊꯣꯛꯄ ꯍꯧꯔꯛꯂꯝꯃꯤ꯫ ꯆꯠꯅ ꯆꯠꯅ ꯑꯃꯨꯛꯁꯨ ꯈꯜꯂꯤ, "ꯈꯨꯜ ꯑꯁꯤꯗ ꯂꯩꯔꯤꯕ ꯃꯤꯑꯣꯏ ꯀꯅꯥꯝꯇꯅ ꯑꯩꯕꯨ ꯅꯨꯡꯁꯤꯕꯤꯗꯦ꯫ ꯀꯔꯤꯒꯤꯅꯣ ꯃꯈꯣꯏ ꯃꯌꯥꯝꯅ ꯑꯩꯕꯨ ꯑꯁꯨꯛ ꯌꯥꯝꯅ ꯇꯥꯊꯤꯔꯤꯕꯁꯤꯕꯣ? ꯑꯩꯅ ꯃꯈꯣꯏꯒꯤ ꯃꯐꯝꯗ ꯀꯔꯤ ꯂꯥꯟꯈ꯭ꯔꯗꯨꯅ ꯃꯈꯣꯏꯅ ꯑꯩꯕꯨ ꯅꯨꯡꯁꯤꯕꯤꯗ꯭ꯔꯤꯕꯅꯣ? ꯉꯁꯤ ꯐꯥꯎꯕ ꯑꯩꯅ ꯍꯤꯡꯂꯛꯄꯁꯤꯗ ꯃꯈꯣꯏ ꯀꯅꯥꯝꯇꯒꯤ ꯃꯐꯝꯗꯒꯤ ꯆꯦꯡ ꯈꯨꯌꯥ ꯑꯃ ꯐꯥꯎꯕ ꯅꯤꯔꯨꯗ꯭ꯔꯦ꯫ ꯏꯊꯟꯇꯅ ꯁꯨꯖ ꯅꯣꯝꯖꯗꯨꯅ ꯀꯅꯥꯒꯤ ꯃꯇꯦꯡ ꯌꯥꯎꯗꯅ ꯍꯤꯡꯅꯕ ꯍꯣꯠꯅꯖꯔꯦ꯫ ꯑꯗꯨꯕꯨ ꯃꯈꯣꯏꯅꯗꯤ ꯑꯩ ꯑꯁꯤꯕꯨ꯫" ꯑꯁꯨꯝꯅ ꯋꯥꯈꯜ ꯈꯜꯂꯤꯉꯩ ꯑꯁꯤꯗ ꯃꯍꯥꯛꯅ ꯆꯠꯂꯤꯕ ꯂꯝꯕꯤ ꯑꯗꯨꯒꯤ ꯅꯥꯀꯜꯗ ꯂꯩꯕ ꯊꯣꯡꯒꯥꯜ ꯑꯗꯨꯗꯒꯤ ꯅꯨꯄꯤ ꯑꯅꯤꯈꯛ ꯊꯣꯛꯂꯛꯏ꯫ ꯅꯨꯄꯤ ꯑꯅꯤꯗꯨꯅ ꯂꯝꯕꯤꯗ ꯆꯠꯂꯤꯕ ꯁꯛꯍꯦꯟꯕꯤꯕꯨ ꯍꯦꯛ ꯎꯔꯝꯃꯤ꯫ ꯃꯗꯨꯗ ꯅꯨꯄꯤ ꯑꯃꯅ ꯍꯥꯏꯔꯛꯏ, "ꯏꯆꯦ, ꯉꯁꯤ ꯑꯩꯈꯣꯏꯅ ꯆꯠꯁꯦ ꯍꯥꯏꯅ ꯊꯣꯛꯂꯛꯂꯤꯕ ꯊꯕꯛ ꯑꯁꯦ ꯃꯪꯒꯣꯜꯒ ꯑꯃꯠꯇ ꯑꯣꯏꯔꯔꯣꯏ꯫ ꯆꯠꯄꯗ ꯀꯥꯟꯅꯒꯗꯧꯕꯕꯨ ꯃꯥꯟꯗ꯭ꯔꯦꯗ꯫" "ꯍꯣꯏꯅꯦ ꯏꯅꯥꯎ, ꯏꯁꯥꯁꯦ ꯁꯦꯡꯅ ꯏꯔꯨꯖꯔꯒ ꯂꯥꯏ ꯇꯤꯟꯒ ꯐꯖꯅ ꯈꯨꯔꯨꯝꯖꯔꯒ ꯊꯕꯛ ꯑꯁꯦ ꯃꯪꯒꯣꯜ ꯑꯣꯏꯅꯕ ꯅꯤꯖꯗꯨꯅ ꯊꯣꯛꯆꯔꯛꯄꯅꯤ꯫ ꯑꯗꯨꯕꯨ ꯑꯣꯟꯊꯣꯛꯄ ꯁꯛꯇꯝ ꯑꯃꯒ ꯍꯦꯛ ꯃꯥꯌꯣꯛꯅꯩꯗ꯫ ꯌꯥꯔꯔꯣꯏ, ꯌꯥꯔꯔꯣꯏ, ꯗꯥꯎꯒ ꯑꯃꯠꯇ ꯌꯥꯔꯔꯣꯏ꯫ ꯌꯨꯝꯗ ꯑꯣꯏꯅ ꯍꯟꯖꯤꯟꯗꯨꯅ ꯂꯩꯔꯨꯕꯅ ꯐꯔꯅꯤ꯫" "ꯑꯩꯅ ꯍꯥꯏꯕꯗꯤ ꯀꯔꯤꯒꯤ ꯃꯤꯅ ꯊꯕꯛ ꯆꯠꯊꯣꯛ ꯈꯣꯠꯇꯣꯛꯂꯝꯗꯥꯏꯗ ꯊꯣꯛꯂꯛꯂꯤꯕꯅꯣ ꯑꯁꯤꯅꯤ꯫ ꯃꯁꯥꯅ ꯃꯁꯥꯁꯦ ꯀꯅꯥꯅꯣ ꯍꯥꯏꯕ ꯃꯁꯛ ꯈꯪꯗꯕ ꯃꯤ ꯌꯥꯝꯅ ꯂꯩ꯫ ꯏꯆꯤꯜ ꯑꯁꯤꯅ ꯃꯃꯤꯡ ꯀꯥꯏꯗꯤ ꯄꯟꯖꯅꯤꯡꯗꯦ꯫ ꯀꯔꯤ ꯊꯣꯛꯏ ꯍꯥꯏꯗꯨꯅ ꯂꯝꯕꯤ ꯂꯝꯖꯥꯎ ꯑꯁꯤꯗ ꯀꯣꯏꯆꯠ ꯆꯠꯄꯕꯨ ꯁꯥꯔꯤꯕꯅꯣ ꯈꯪꯗꯦꯅꯦ꯫" "ꯑꯗꯨꯕꯨꯗꯤ ꯏꯅꯥꯎ, ꯂꯝꯕꯤ ꯑꯁꯤꯗ ꯆꯠꯂꯝꯕ ꯅꯨꯄꯥ ꯅꯍꯥꯕꯨ ꯐꯥꯒꯦ ꯍꯥꯏꯅ ꯇꯧꯔꯤꯕ ꯑꯣꯏꯔꯝꯒꯅꯤ꯫ ꯃꯤꯑꯣꯏꯕꯒꯤ ꯂꯝꯆꯠ ꯍꯥꯏꯕꯁꯦ ꯏꯒꯤ ꯃꯔꯤꯗ ꯂꯧꯅꯕ ꯍꯥꯏꯕꯁꯦ ꯍꯧꯅꯁꯥꯅꯤ꯫ ꯃꯃꯥ ꯃꯄꯥ ꯑꯗꯨꯅ ꯋꯥꯌꯣꯡ ꯀꯌꯥ ꯆꯥꯗꯕꯅꯤꯅ ꯃꯆꯥ ꯃꯁꯨꯗ ꯍꯟꯖꯤꯜꯍꯧꯕ ꯍꯥꯏꯕꯁꯦ ꯍꯧꯅꯁꯥꯅꯤ꯫ ꯈꯪꯗ꯭ꯔꯦꯗ ꯏꯆꯦ, ꯃꯤꯠ ꯑꯁꯤꯁꯨ ꯌꯥꯝꯅ ꯅꯥꯔꯦ, ꯀꯥꯟꯅꯔꯔꯣꯏ꯫ ꯌꯨꯝꯗ ꯑꯣꯏꯅ ꯍꯟꯖꯤꯟꯈ꯭ꯔꯁꯤ꯫ ꯏꯀꯥꯏꯗꯕꯤꯁꯤꯡ ꯑꯁꯤꯗꯤ ꯑꯣꯟꯊꯣꯛꯅ ꯌꯦꯡꯖꯅꯤꯡꯗꯦꯗꯀꯣ꯫ ꯅꯨꯄꯤ ꯑꯃꯗꯨꯅ ꯃꯈꯣꯜ ꯑꯗꯨ ꯈꯔ ꯀꯜꯂꯞꯅ ꯍꯥꯏꯔꯛꯏ꯫ ꯂꯝꯕꯤ ꯂꯝꯖꯥꯎ ꯑꯁꯤꯗ ꯃꯤ ꯂꯥꯛꯏ ꯍꯥꯏꯕ ꯈꯪꯂꯕꯗꯤ, ꯈꯣꯡꯕꯥꯜꯗꯔ ꯂꯨꯄꯥꯟꯗꯔ ꯀꯔꯤꯅꯣ ꯆꯣꯡꯊꯗꯨꯅ ꯂꯣꯠꯄ ꯍꯩꯇꯕꯔꯣ? ꯅꯁꯛ ꯑꯗꯨꯕꯨ ꯀꯅꯥꯅ ꯌꯦꯡꯅꯤꯡꯒꯅꯤ ꯍꯥꯏꯗꯨꯅ ꯊꯥꯡꯗꯣꯛꯇꯨꯅ ꯆꯠꯂꯤꯕꯅꯣ? ꯂꯥꯏꯃ ꯌꯦꯡꯖꯅꯤꯡꯈꯤꯗ꯭ꯔꯦꯗꯀꯣ꯫ ꯑꯁꯤ ꯍꯥꯏꯔꯒ ꯇꯤꯂꯥꯡ ꯑꯗꯨꯕꯨ ꯂꯩꯃꯥꯏꯗ ꯑꯃꯨꯔꯛ ꯁꯤꯠꯂꯝꯂꯒ ꯃꯃꯥꯏ ꯑꯗꯨ ꯂꯩꯁꯤꯟꯗꯨꯅ ꯃꯈꯣꯏ ꯑꯅꯤꯃꯛ ꯃꯌꯨꯝꯗ ꯆꯪꯈꯤꯔꯝꯃꯤ꯫ ꯁꯛꯍꯦꯟꯕꯤ ꯃꯤꯠꯂꯨ ꯑꯅꯤꯗꯒꯤ ꯄꯤꯔꯥꯡ ꯁꯤꯟꯊꯔꯛꯏ꯫ ꯑꯁꯤꯒꯨꯝꯕ ꯃꯤꯒꯤ ꯑꯌꯥꯛꯄ ꯃꯤꯆꯩ ꯑꯁꯤ ꯃꯍꯥꯛ ꯌꯥꯝꯅ ꯇꯣꯏꯅ ꯇꯥꯔꯦ꯫ ꯃꯇꯨ ꯁꯣꯟꯕ ꯑꯣꯏꯔꯨꯕꯅ ꯀꯅꯥꯗ ꯀꯔꯤꯁꯨ ꯍꯥꯏꯖꯕꯗꯤ ꯉꯝꯗꯦ꯫ ꯑꯩꯒꯤ ꯃꯄꯣꯛ ꯑꯁꯦ ꯑꯣꯟꯊꯣꯛꯅꯁꯨ ꯇꯣꯜꯂꯤꯗꯀꯣ꯫ ꯍꯦ ꯏꯃꯥ, ꯅꯆꯥ ꯑꯩꯕꯨ ꯑꯁꯤꯒꯨꯝꯕ ꯃꯄꯣꯛ ꯑꯁꯤꯗ ꯄꯣꯛꯍꯟꯕꯤꯔꯝꯂꯤꯕꯁꯤꯕꯨ, ꯃꯁꯤꯕꯨ ꯀꯔꯤꯒꯤꯅꯣ? ꯃꯤꯔꯣꯝꯒꯤ ꯃꯤꯅꯣꯛ ꯃꯩꯁꯥ ꯑꯁꯤ ꯈꯥꯡꯗꯨꯅ ꯅꯆꯥ ꯍꯤꯡꯕ ꯉꯝꯗ꯭ꯔꯦ꯫ ꯑꯩꯕꯨ ꯂꯧꯁꯤꯟꯕꯤꯔꯣꯕ꯫ ꯃꯤꯠꯂꯨ ꯄꯤꯔꯥꯡ ꯑꯗꯨꯕꯨ ꯃꯤꯅ ꯎꯈꯤꯒꯅꯤ ꯈꯟꯗꯨꯅ ꯊꯨꯅ ꯇꯩꯊꯣꯛꯆꯩ꯫ ꯃꯈꯣꯡ ꯈꯣꯡꯊꯥꯡ ꯑꯗꯨ ꯊꯨꯅ ꯊꯥꯡꯗꯨꯅ ꯑꯃꯨꯛ ꯆꯠꯂꯝꯃꯤ꯫ ꯇꯁꯦꯡꯅ ꯃꯍꯥꯛꯀꯤ ꯃꯄꯣꯛ ꯑꯁꯤ ꯌꯥꯝꯅ ꯇꯣꯟꯕ ꯍꯥꯏꯕꯗꯨ ꯑꯣꯏꯔꯦ꯫ ꯀꯅꯥ ꯑꯃꯠꯇꯅ ꯃꯍꯥꯛꯀꯤ ꯑꯋꯥꯕ ꯈꯪꯕꯤꯗꯦ꯫ ꯈꯪꯕꯤꯕꯒꯤ ꯃꯍꯨꯠꯇ ꯑꯊꯤꯕ ꯑꯌꯥꯛꯄ ꯋꯥꯍꯩ ꯀꯌꯥ ꯑꯃ ꯁꯤꯖꯤꯟꯅꯗꯨꯅ ꯉꯥꯡꯕꯤꯔꯤ꯫ ꯑꯁꯨꯝ ꯂꯥꯛꯄꯅ ꯇꯨꯔꯦꯜ ꯑꯗꯨ ꯌꯧꯔꯦ꯫ ꯍꯥꯏꯔꯤꯕ ꯇꯨꯔꯦꯜ ꯑꯁꯤꯗ ꯈꯨꯜ ꯂꯩꯀꯥꯏ ꯑꯗꯨꯒꯤ ꯅꯨꯄꯥꯁꯤꯡ, ꯅꯨꯄꯤꯁꯤꯡꯅ ꯂꯣꯏꯅ ꯀꯨꯝꯅꯗꯨꯅ ꯉꯥ ꯐꯥꯅꯔꯝꯃꯤ꯫ ꯑꯗꯨꯕꯨ ꯁꯛꯍꯦꯟꯕꯤꯗꯤ ꯃꯌꯥꯝ ꯃꯔꯛ ꯑꯗꯨꯗ ꯌꯥꯎꯗꯦ꯫ ꯇꯨꯔꯦꯜ ꯑꯗꯨꯒꯤ ꯃꯐꯝ ꯑꯇꯣꯞꯄ ꯑꯃꯗ ꯑꯣꯏꯅ ꯃꯍꯥꯛ ꯃꯊꯟꯇ ꯉꯥ ꯐꯥꯔꯝꯃꯤ꯫ ꯃꯐꯝ ꯑꯗꯨ ꯌꯧꯔꯗꯨꯅ ꯃꯈꯨꯠ ꯑꯗꯨꯗ ꯉꯥ ꯐꯥꯅꯕ ꯂꯣꯡꯗ꯭ꯔꯥꯏ ꯑꯗꯨ ꯄꯥꯏꯔꯦ꯫ ꯃꯈ꯭ꯋꯥꯡꯗ ꯇꯣꯡꯒꯣꯜ ꯑꯗꯨ ꯌꯦꯞꯇꯨꯅ ꯇꯨꯔꯦꯜ ꯑꯗꯨꯗ ꯀꯨꯝꯊꯔꯝꯃꯤ꯫ ꯃꯕꯨꯛꯅꯤꯡꯗ ꯂꯩꯔꯝꯕ ꯑꯋꯥꯕ ꯅꯨꯡꯉꯥꯏꯇꯕ ꯀꯌꯥ ꯑꯗꯨꯕꯨ ꯉꯥꯏꯍꯥꯛ ꯀꯥꯎꯊꯣꯛꯇꯨꯅ ꯉꯥ ꯐꯥꯅꯕ ꯍꯣꯠꯅꯖꯔꯤ꯫ ꯍꯦ ꯇꯨꯔꯦꯜ ꯑꯁꯤꯒꯤ ꯂꯥꯏꯔꯦꯝꯕꯤ, ꯅꯃꯣꯝ ꯂꯥꯏꯕꯛ ꯊꯤꯕꯤ ꯑꯩꯕꯨ ꯊꯧꯖꯥꯟꯕꯤꯌꯨ꯫ ꯉꯁꯤ ꯀꯧꯕ ꯅꯨꯃꯤꯠ ꯑꯁꯤꯗꯗꯤ ꯉꯥ ꯃꯌꯥꯝ ꯑꯃ ꯐꯥꯕ ꯉꯝꯕ ꯑꯣꯏꯍꯟꯕꯤꯌꯨꯀꯣ꯫ ꯑꯁꯤ ꯈꯟꯗꯨꯅ ꯂꯣꯡꯗꯥꯏ ꯑꯗꯨꯅ ꯈꯣꯟꯖꯤꯟ ꯈꯣꯟꯖꯤꯟꯗꯨꯅ ꯉꯥ ꯐꯥꯅꯕ ꯍꯣꯠꯅꯔꯤ꯫ ꯇꯨꯔꯦꯜ ꯑꯁꯤꯒꯤ ꯑꯇꯣꯞꯄ ꯃꯐꯝ ꯑꯃꯗꯅꯤ꯫ ꯃꯐꯝ ꯑꯁꯤꯗ ꯅꯨꯄꯤ ꯑꯅꯤꯈꯛꯅ ꯉꯥ ꯐꯥꯔꯤ꯫ ꯅꯨꯄꯤ ꯑꯃꯅ ꯍꯥꯏꯔꯛꯏ, ꯏꯆꯦ, ꯉꯥꯕꯨ ꯑꯃꯠꯇ ꯐꯥꯕ ꯉꯝꯗꯦꯗ꯫ ꯑꯩꯈꯣꯏ ꯑꯅꯤꯅ ꯃꯁꯤꯗ ꯀꯨꯝꯗꯨꯅ ꯉꯥ ꯐꯥꯅꯕ ꯍꯣꯠꯅꯔꯛꯂꯤꯕꯁꯦ ꯅꯣꯡꯉꯥꯟꯕꯗꯒꯤꯅꯤ꯫ ꯑꯗꯨꯕꯨ ꯍꯧꯖꯤꯛ ꯐꯥꯎꯕ ꯉꯥꯅꯞ ꯉꯥꯊꯤ ꯈꯔ ꯐꯥꯔꯤꯕꯁꯤ ꯅꯠꯇꯅ ꯑꯇꯩ ꯑꯃꯠꯇ ꯐꯥꯕ ꯉꯝꯗꯦ꯫ ꯉꯔꯥꯡꯒꯤ ꯅꯨꯃꯤꯠꯇꯁꯨ ꯉꯥ ꯈꯖꯤꯛꯇꯅꯤ ꯐꯥꯔꯤꯕ꯫ ꯃꯁꯤꯕꯨ ꯀꯝꯗꯧꯒꯗꯧꯔꯤꯕꯅꯣ? ꯈꯪꯗ꯭ꯔꯦ ꯏꯅꯥꯎ, ꯉꯔꯥꯡꯁꯨ ꯐꯥꯗ ꯉꯁꯤꯁꯨ ꯑꯃꯨꯛ ꯐꯥꯗ꯭ꯔꯕꯗꯤ ꯆꯔꯥ ꯍꯦꯟꯕ ꯁꯣꯏꯔꯣꯏꯁꯦ꯫ ꯑꯩꯈꯣꯏ ꯑꯅꯤꯅ ꯉꯥ ꯐꯥꯅꯕ ꯂꯩꯔꯤꯕ ꯃꯐꯝ ꯑꯁꯤꯕꯨ ꯉꯥꯒ ꯑꯃꯠꯇ ꯂꯩꯇ꯭ꯔꯕ ꯖꯥꯠꯂꯣ? ꯍꯥꯟꯅꯗꯤ ꯌꯥꯝꯅ ꯂꯩꯈꯤꯕꯒꯨꯝ ꯇꯧꯕꯅꯤ, ꯑꯗꯨꯕꯨ ꯑꯩꯈꯣꯏ ꯑꯅꯤꯅ ꯍꯦꯛ ꯀꯨꯝꯕꯗꯒꯤꯗꯤ ꯑꯃꯠꯇ ꯂꯩꯈꯤꯗ꯭ꯔꯦ꯫ ꯉꯥꯁꯤꯡ ꯑꯁꯤꯁꯨ ꯃꯤꯆꯪ ꯃꯤꯈꯥꯏ ꯅꯥꯏꯕ꯭ꯔꯥ ꯀꯔꯤꯅꯣꯃ ꯌꯥꯝꯅ ꯇꯧꯔꯤ꯫ ꯑꯩꯈꯣꯏ ꯑꯅꯤ ꯃꯐꯝ ꯑꯁꯤꯗ ꯁꯨꯝ ꯂꯩꯁꯤꯟꯕꯅꯅꯦ ꯀꯥꯟꯅꯔꯔꯣꯏ꯫ ꯑꯇꯣꯞꯄ ꯃꯐꯝ ꯑꯃꯗ ꯑꯣꯏꯅ ꯆꯠꯂꯒ ꯑꯃꯨꯛ ꯐꯥꯕ ꯉꯝꯕ꯭ꯔꯥ ꯍꯥꯏꯅꯅꯦ ꯌꯦꯡꯕꯅ ꯐꯅꯤ꯫ ꯏꯆꯦ, ꯀꯗꯣꯝꯗ ꯑꯣꯏꯅ ꯆꯠꯁꯦ ꯍꯥꯏꯔꯤꯕꯅꯣ? ꯑꯁꯣꯝꯒꯤ ꯃꯊꯛ ꯊꯪꯕꯁꯤꯗꯗꯤ ꯈꯨꯜꯒꯤ ꯅꯨꯄꯥꯈꯩ ꯉꯥ ꯐꯥꯕꯒꯤ ꯂꯩꯕꯅꯤ꯫ ꯃꯈꯣꯏꯒꯤ ꯃꯔꯛꯇ ꯌꯥꯎꯁꯤꯟꯕꯗꯤ ꯅꯨꯡꯉꯥꯏꯇꯦ꯫ ꯅꯨꯄꯤ ꯑꯃꯗꯨꯅ ꯑꯁꯨꯝꯅ ꯍꯥꯏꯔꯛꯏ, "ꯍꯩ, ꯅꯪꯕꯨ ꯄꯥꯎ ꯑꯃ ꯇꯥꯗ꯭ꯔꯣ? ꯁꯛꯍꯦꯟꯕꯤ ꯍꯥꯏꯕꯤ ꯂꯝꯖꯥ ꯃꯆꯥꯗꯣ, ꯃꯍꯥꯛꯇꯤ ꯇꯨꯔꯦꯜ ꯑꯁꯤꯗꯒꯤ ꯉꯥ ꯃꯌꯥꯝ ꯃꯌꯥꯝ ꯑꯃ ꯐꯥꯏ ꯍꯥꯏꯅ ꯍꯥꯏꯅꯕꯗꯣ꯫ ꯑꯁꯣꯝ ꯈꯨꯜ ꯑꯁꯤꯗ ꯂꯩꯕ ꯀꯩꯊꯦꯜꯗꯣ ꯃꯗꯨꯗ ꯄꯨꯔꯒ ꯅꯨꯃꯤꯠ ꯈꯨꯗꯤꯡꯒꯤ ꯉꯥꯒ ꯃꯌꯥꯝ ꯃꯌꯥꯝ ꯑꯃ ꯌꯣꯟꯕ ꯃꯥꯜꯂꯤꯅꯦ꯫" "ꯍꯣꯏꯅꯦ ꯏꯆꯦ, ꯃꯍꯥꯛꯇꯤ ꯉꯥ ꯌꯥꯝꯅ ꯐꯥꯔꯝꯒꯅꯤꯀꯣ, ꯃꯍꯥꯛꯀꯤ ꯉꯥ ꯐꯥꯐꯝꯗꯣ꯫ ꯑꯗꯨꯕꯨ ꯇꯨꯔꯦꯜ ꯑꯁꯤꯒꯤ ꯑꯁꯣꯝꯒꯤ ꯃꯈꯥ ꯊꯪꯕ ꯁꯔꯨꯛ ꯑꯁꯤꯗ ꯅꯠꯇꯕ꯭ꯔꯥꯅꯦ?" "ꯃꯥꯅꯤ, ꯃꯥꯅꯤ꯫ ꯑꯩꯈꯣꯏ ꯑꯅꯤ ꯍꯦꯛꯇ ꯃꯍꯥꯛꯀꯤ ꯉꯥ ꯐꯥꯐꯝꯗꯣ ꯃꯗꯨ ꯇꯝꯅ ꯍꯦꯛꯇ ꯆꯠꯁꯤ꯫ ꯃꯐꯝ ꯑꯗꯨꯗꯒꯤ ꯃꯍꯥꯛꯄꯨ ꯇꯥꯟꯊꯣꯛꯈ꯭ꯔꯒ ꯑꯩꯈꯣꯏ ꯑꯅꯤꯅ ꯉꯥ ꯐꯥꯁꯤ꯫" "ꯌꯥꯏꯌꯦ, ꯌꯥꯏꯌꯦ ꯏꯆꯦ, ꯑꯗꯨꯝꯅ ꯍꯦꯛꯇ ꯇꯧꯁꯤ꯫ ꯃꯉꯣꯟꯗꯒꯤ ꯍꯦꯛꯇ ꯃꯨꯟꯒꯗꯕꯅꯤ꯫ ꯃꯥꯅ ꯍꯦꯛꯇ ꯉꯥ ꯃꯌꯥꯝ ꯑꯃ ꯐꯥꯕ ꯌꯥꯕ꯭ꯔꯥ?" ꯃꯕꯨꯛꯆꯦꯜ ꯐꯠꯇꯕꯤ ꯅꯨꯄꯤ ꯑꯅꯤꯁꯤꯅ ꯑꯁꯨꯝꯅ ꯋꯥ ꯍꯥꯏꯅꯗꯨꯅ ꯇꯨꯔꯦꯜ ꯑꯗꯨꯒꯤ ꯃꯈꯥ ꯊꯪꯕ ꯁꯔꯨꯛ ꯑꯗꯨꯗ ꯂꯥꯛꯂꯝꯃꯤ꯫ ꯃꯐꯝ ꯑꯗꯨꯗꯅ ꯁꯛꯍꯦꯟꯕꯤ ꯃꯍꯥꯛ ꯃꯊꯟꯇꯅ ꯉꯥ ꯐꯥꯔꯤ꯫ ꯉꯥꯁꯨ ꯈꯔꯗꯤ ꯐꯥꯔꯝꯃꯤ꯫ "ꯉꯁꯤꯗꯤ ꯉꯥꯁꯦ ꯈꯔ ꯐꯥꯕꯗꯤ ꯉꯝꯂꯦꯗꯅ, ꯉꯥꯏꯍꯥꯛꯇꯪꯒ ꯈꯣꯟꯗꯨꯅ ꯐꯥꯔꯕꯗꯤ ꯈꯔꯗꯤ ꯑꯗꯨꯛ ꯌꯥꯝꯂꯅꯤ꯫ ꯅꯨꯡꯉꯥꯏꯔꯦꯗ ꯉꯁꯤꯗꯤ꯫" ꯑꯁꯨꯝꯅ ꯈꯜꯂꯤꯉꯩ ꯑꯁꯤꯗ ꯃꯍꯥꯛꯀꯤ ꯃꯃꯥꯡꯗ ꯅꯨꯄꯤ ꯑꯅꯤ ꯆꯪꯂꯛꯇꯨꯅ ꯂꯦꯞꯂꯩ꯫ ꯅꯨꯄꯤ ꯑꯃꯅ ꯁꯛꯍꯦꯟꯕꯤꯕꯨ ꯌꯦꯡꯗꯨꯅ ꯍꯥꯏ, "ꯍꯩ ꯁꯛꯍꯦꯟꯕꯤ, ꯅꯪꯕꯨ ꯉꯥ ꯀꯌꯥꯝ ꯐꯥꯔꯕꯒꯦ?" ꯁꯛꯍꯦꯟꯕꯤꯅ ꯇꯞꯅ ꯈꯨꯝꯃꯤ, "ꯏꯟꯗꯣꯝꯆꯥ, ꯌꯥꯝꯅ ꯐꯥꯗ꯭ꯔꯤꯗ꯫" ꯅꯨꯄꯤ ꯑꯃꯅ ꯇꯨꯔꯦꯜ ꯑꯗꯨꯗ ꯐꯠ ꯆꯣꯡꯊꯩ, ꯑꯗꯨꯒ ꯁꯛꯍꯦꯟꯕꯤꯒꯤ ꯃꯈ꯭ꯋꯥꯡꯗ ꯌꯦꯞꯂꯤꯕ ꯇꯨꯡꯒꯣꯜ ꯑꯗꯨꯗ ꯃꯃꯤꯠ ꯑꯗꯨ ꯂꯥꯎꯊꯣꯛꯇꯨꯅ ꯌꯦꯡꯉꯤ, ꯑꯗꯨꯒ ꯍꯥꯏꯔꯛꯏ, "ꯏꯆꯦ, ꯃꯍꯥꯛꯀꯤ ꯇꯨꯡꯒꯣꯜ ꯑꯁꯤꯗ ꯌꯥꯎꯔꯤꯕ ꯉꯥ ꯃꯌꯥꯝ ꯑꯁꯤꯗꯤ ꯑꯩꯈꯣꯏꯅ ꯁꯣꯝꯗ ꯉꯥ ꯂꯩꯇꯦ, ꯉꯥ ꯂꯩꯇꯦ ꯍꯥꯏꯗꯨꯅ ꯊꯋꯥꯏ ꯋꯥꯔꯤꯕꯗꯨꯗꯤ ꯉꯥꯁꯤꯡꯁꯤꯗꯤ ꯃꯐꯝ ꯑꯁꯤꯗ ꯂꯣꯏꯅ ꯆꯥꯗꯨꯅ ꯂꯩꯔꯝꯂꯦꯗꯅ꯫ ꯏꯆꯦ, ꯃꯐꯝ ꯑꯁꯤꯗ ꯑꯣꯏꯅ ꯐꯥꯁꯤ꯫" ꯅꯨꯄꯤ ꯑꯃꯗꯨꯁꯨ ꯇꯨꯔꯦꯜꯗ ꯀꯨꯝꯊꯔꯛꯏ, ꯑꯗꯨꯒ ꯁꯛꯍꯦꯟꯕꯤꯕꯨ ꯌꯦꯡꯗꯨꯅ ꯍꯥꯏ, "ꯍꯦ, ꯅꯪꯗꯤ ꯉꯥ ꯈꯔ ꯐꯥꯔꯕꯅꯤꯅ ꯌꯥꯔꯦ, ꯅꯌꯨꯝꯗ ꯍꯟꯈ꯭ꯔꯣ꯫ ꯃꯐꯝ ꯑꯁꯦ ꯍꯧꯖꯤꯛꯇꯤ ꯑꯩꯈꯣꯏꯒꯤ ꯑꯃꯨꯛ ꯑꯣꯏꯔꯕꯅꯤ꯫ ꯃꯐꯝ ꯑꯁꯤꯗ ꯑꯣꯏꯅ ꯑꯩꯈꯣꯏꯅ ꯉꯥ ꯑꯃꯨꯛ ꯐꯥꯔꯒꯦ꯫ ꯇꯨ, ꯇꯨꯡꯒꯣꯜ ꯀꯥꯏꯁꯦ ꯂꯣꯏꯅ ꯏꯍꯥꯡ ꯍꯥꯡꯂꯤꯕꯁꯤ ꯎꯔꯕ꯭ꯔꯥ? ꯑꯩꯈꯣꯏꯗꯤ ꯉꯥ ꯑꯃꯠꯇ ꯐꯥꯗ꯭ꯔꯤꯕꯅꯤ꯫" "ꯀꯔꯤꯅꯣ ꯍꯥꯏꯕꯤꯔꯤꯕꯁꯤꯕꯣ? ꯑꯩ ꯏꯊꯟꯇ ꯃꯐꯝ ꯑꯁꯤꯗ ꯇꯣꯈꯥꯏꯅ ꯇꯥꯗꯨꯅ ꯉꯥ ꯐꯥꯖꯕꯅꯤ꯫ ꯀꯔꯤꯒꯤꯅꯣ ꯑꯩꯒꯤ ꯃꯐꯝ ꯑꯁꯤꯗ ꯑꯃꯨꯛ ꯂꯥꯛꯄꯤꯔꯤꯕꯁꯤꯕꯣ? ꯃꯐꯝ ꯑꯁꯤꯗꯤ ꯑꯩꯒꯤ ꯉꯥ ꯐꯥꯐꯝꯅꯤ꯫" "ꯍꯩ, ꯇꯨꯔꯦꯜ ꯑꯁꯤꯕꯨ ꯅꯪꯒꯤꯔꯣ? ꯍꯥ? ꯅꯉꯛ ꯑꯗꯨ ꯄꯥꯏꯗꯨꯅ ꯏꯟꯗ꯭ꯔꯤꯉꯩꯗ ꯌꯥꯝ ꯊꯨꯅ ꯃꯐꯝ ꯑꯁꯦ ꯊꯥꯗꯣꯛꯇꯨꯅ ꯆꯠꯈ꯭ꯔꯣ꯫ ꯆꯠꯂꯣ, ꯆꯠꯍꯧꯔꯣ꯫ ꯀꯨꯏꯊꯅ ꯂꯩꯔꯕꯗꯤ ꯅꯪꯒꯤ ꯑꯐꯕ ꯑꯣꯏꯔꯔꯣꯏ꯫" ꯅꯨꯄꯤ ꯑꯃꯗꯨꯅ ꯑꯃꯨꯛ, "ꯍꯥꯏ ꯏꯕꯦꯝꯃ, ꯅꯪꯅ ꯉꯥ ꯐꯥꯗꯕ ꯁꯨꯛꯌꯥꯃꯛ ꯌꯥꯗꯦ ꯍꯥꯏꯔꯒꯅꯅꯦ, ꯇꯨ, ꯑꯁꯣꯝꯒꯤ ꯃꯈꯥ ꯊꯪꯕ ꯌꯥꯝꯅ ꯁꯣꯡꯕ ꯑꯁꯣꯝꯗ ꯑꯣꯏꯅꯅꯦ ꯆꯠꯇꯨꯅ ꯐꯥꯔꯨꯆꯣ꯫ ꯃꯐꯝꯁꯤꯗꯗꯤ ꯅꯪ ꯀꯨꯝꯂꯛꯄ ꯌꯥꯔꯔꯣꯏ꯫" ꯃꯐꯝ ꯑꯁꯤꯗꯒꯤ ꯃꯈꯥꯔꯣꯝꯗ ꯈꯔ ꯀꯨꯝꯊꯈ꯭ꯔꯒꯗꯤ ꯌꯥꯝꯅ ꯁꯣꯡꯈ꯭ꯔꯦ꯫ ꯇꯨꯔꯦꯜ ꯃꯄꯥꯜ ꯑꯗꯨꯗꯅ ꯆꯔꯣꯠ ꯍꯥꯕꯨꯡꯁꯤꯡꯅ ꯐꯟ ꯐꯟ ꯆꯣꯡꯗꯨꯅ ꯍꯧꯔꯤ꯫ ꯀꯧꯁꯤꯡꯁꯤꯡꯁꯨ ꯌꯥꯝꯅ ꯄꯟ ꯄꯟꯗꯨꯅ ꯂꯩꯔꯤ, ꯑꯗꯨꯒ ꯏꯔꯦꯞꯁꯨ ꯌꯥꯝꯅ ꯂꯨꯔꯝꯃꯤ꯫ ꯁꯛꯍꯦꯟꯕꯤꯅ ꯋꯥꯈꯜꯗ ꯈꯜꯂꯤ, "ꯑꯩ ꯑꯁꯤꯕꯨ ꯃꯈꯣꯏ ꯃꯌꯥꯝꯅ ꯑꯁꯨꯛ ꯌꯥꯝꯅ ꯎꯁꯤꯠꯄꯤꯗ꯭ꯔꯤꯕꯁꯤꯕꯨ ꯀꯔꯤꯒꯤꯅꯣ? ꯑꯩ ꯑꯁꯤꯕꯨ ꯃꯤ ꯑꯃ ꯑꯣꯏꯅ ꯎꯗ꯭ꯔꯕ ꯖꯥꯠꯂꯣ ꯃꯈꯣꯏꯅ? ꯑꯩꯁꯨ ꯃꯤꯅꯤ, ꯀꯞꯄ ꯅꯣꯛꯄ, ꯁꯥꯎꯕ ꯂꯣꯏꯅ ꯍꯩ꯫ ꯑꯩꯒꯤꯅꯤ ꯍꯥꯏꯕꯗ ꯀꯅꯥ ꯂꯩꯇꯦ ꯍꯥꯏꯗꯨꯅ ꯃꯇꯝ ꯄꯨꯝꯅꯃꯛꯇ ꯏꯃꯥꯏ ꯑꯁꯦ ꯂꯩ ꯂꯩꯗꯨꯅ ꯅꯈꯣꯏꯒꯤ ꯃꯤꯆꯩ ꯀꯌꯥ ꯑꯃ ꯇꯥꯗꯨꯅ ꯈꯥꯡꯗꯨꯅ ꯂꯥꯛꯄꯅꯤ꯫ ꯑꯗꯨꯕꯨ ꯅꯈꯣꯏꯒꯤ ꯃꯇꯧ ꯑꯁꯤꯗꯤ ꯑꯁꯨꯝ ꯑꯁꯨꯝ ꯍꯦꯟꯖꯤꯜꯂꯛꯂꯦ꯫ ꯅꯣꯡꯃꯗꯤ ꯁꯣꯏꯔꯣꯏ, ꯑꯩ ꯁꯤꯔꯒ ꯁꯤ, ꯅꯈꯣꯏ ꯁꯤꯔꯒ ꯁꯤ, ꯌꯦꯡꯅꯕ꯫" ꯃꯕꯨꯛꯆꯦꯜ ꯐꯠꯇꯕꯤ ꯃꯈꯣꯏꯁꯤꯡꯒ ꯃꯥꯟꯅꯔꯒ ꯆꯤꯟꯗꯥ ꯄꯥꯎꯗꯥꯅꯔꯒ ꯀꯔꯤ ꯀꯥꯟꯅꯗꯣꯏꯅꯣ ꯍꯥꯏꯅ ꯈꯟꯗꯣꯛꯇꯨꯅ ꯃꯐꯝ ꯑꯗꯨꯗꯒꯤ ꯃꯍꯥꯛ ꯃꯈꯣꯡ ꯊꯥꯡꯗꯣꯛꯈ꯭ꯔꯦ꯫ ꯃꯈꯥ ꯊꯪꯕ ꯑꯁꯣꯡ ꯃꯥꯏꯀꯩ ꯑꯗꯣꯝꯗ ꯑꯣꯏꯅ ꯆꯠꯈ꯭ꯔꯦ꯫ ꯇꯨꯔꯦꯜꯗ ꯀꯨꯝꯗꯨꯅ ꯂꯩꯔꯤꯕꯤ ꯅꯨꯄꯤ ꯑꯅꯤꯗꯨꯅ ꯁꯛꯍꯦꯟꯕꯤꯕꯨ ꯌꯦꯡꯗꯨꯅ ꯅꯣꯛꯅꯩ, ꯑꯗꯨꯒ ꯍꯥꯏ, ꯍꯥ, ꯅꯣꯛꯆꯅꯤꯡꯗ꯭ꯔ ꯃꯇꯧ ꯑꯁꯦ? ꯃꯊ꯭ꯋꯥꯏꯒꯁꯨ ꯅꯨꯡꯉꯥꯏꯖꯗ꯭ꯔꯤ ꯃꯥꯜꯂꯦꯅꯦ꯫ ꯃꯍꯥꯛ ꯃꯊꯟꯇꯅ ꯉꯥ ꯑꯁꯦ ꯂꯣꯏꯅ ꯐꯥꯕ ꯌꯥꯕ꯭ꯔꯥꯗꯣ? ꯑꯉꯝ ꯑꯉꯝꯕ ꯐꯥꯅꯕ ꯍꯥꯏꯕꯗꯨꯅꯤ꯫ ꯂꯩꯀꯥꯏ ꯑꯁꯤꯗ ꯂꯩꯔꯤꯕ ꯃꯤ ꯀꯅꯥꯅ ꯃꯍꯥꯛꯄꯨ ꯎꯁꯤꯠꯄꯤꯕ ꯌꯥꯎꯔꯤꯕꯒꯦ? ꯍꯣ, ꯑꯗꯨꯕꯨꯗꯤ ꯀꯅꯥꯅ ꯅꯨꯡꯁꯤꯕꯤꯒꯅꯤ? ꯃꯃꯥ ꯃꯄꯥꯗꯣ ꯋꯥꯌꯣꯡ ꯆꯥꯕ ꯅꯠꯇꯦ꯫ ꯑꯗꯨꯅꯅꯤ ꯂꯥꯏ ꯃꯈꯦꯠ ꯅꯨꯡꯁꯤꯈꯤꯗ꯭ꯔꯦ ꯑꯩꯁꯨ꯫ ꯏꯆꯦ, ꯃꯍꯥꯛꯅ ꯐꯥꯔꯝꯕ ꯃꯐꯝꯁꯤꯗꯅ ꯉꯥ ꯍꯦꯟꯅ ꯂꯩꯕ꯭ꯔꯥ ꯀꯩꯅꯣꯝꯃ ꯇꯧꯔꯤ꯫ ꯍꯣꯏꯅꯦ ꯏꯅꯥꯎ, ꯃꯐꯝꯁꯤꯗꯅ ꯍꯦꯟꯅ ꯉꯥ ꯂꯩꯕꯒꯨꯝ ꯇꯧꯏꯅꯦ꯫ ꯅꯍꯥꯟ ꯃꯈꯩ ꯃꯍꯥꯛꯇꯤ ꯃꯐꯝꯁꯤꯗꯒꯤ ꯉꯥ ꯃꯌꯥꯝ ꯃꯌꯥꯝ ꯑꯃ ꯐꯥꯔꯤꯕ ꯑꯣꯏꯔꯦꯀꯣ꯫ ꯑꯁꯨꯝꯅ ꯍꯥꯏꯅꯗꯨꯅ ꯃꯈꯣꯏ ꯑꯅꯤꯗꯨ ꯃꯐꯝ ꯑꯗꯨꯗ ꯉꯥ ꯐꯥꯅꯔꯝꯃꯤ꯫ ꯁꯣꯝꯗꯅ ꯁꯛꯍꯦꯟꯕꯤꯅ ꯂꯩꯔꯥꯏ ꯃꯄꯥꯜ ꯑꯗꯨꯗ ꯂꯦꯞꯇꯨꯅ ꯇꯨꯔꯦꯜ ꯑꯗꯨꯕꯨ ꯌꯦꯡꯗꯨꯅ ꯃꯕꯨꯛꯅꯤꯡꯗ ꯍꯥꯏꯖꯩ, "ꯃꯐꯝ ꯑꯁꯤꯗꯤ ꯌꯥꯝꯅꯁꯨ ꯁꯣꯡꯉꯤ꯫ ꯆꯔꯣꯠ ꯍꯥꯕꯨꯡꯁꯨ ꯌꯥꯝꯅ ꯂꯩ꯫ ꯑꯁꯣꯡꯕ ꯃꯐꯝ ꯑꯣꯏꯕꯅꯤꯅ ꯇꯤꯟ ꯀꯥꯡ, ꯂꯤꯟꯁꯨ ꯁꯣꯏꯗ ꯂꯩꯔꯝꯕ ꯌꯥꯏ꯫ ꯃꯐꯝ ꯑꯁꯦ ꯏꯔꯦꯞꯁꯨ ꯌꯥꯝꯅ ꯂꯨꯏ ꯍꯥꯏꯅꯕꯅꯤ꯫ ꯑꯩꯕꯨ ꯃꯐꯝꯁꯤꯗ ꯑꯣꯏꯅ ꯉꯥ ꯐꯥꯕ ꯇꯥꯔꯤꯗ꯭ꯔꯅꯦ?" ꯃꯃꯤꯠ ꯑꯗꯨꯅ ꯇꯨꯔꯦꯜ ꯑꯗꯨꯒꯤ ꯃꯊꯛꯂꯣꯝꯗ ꯌꯦꯡꯈꯠꯇꯨꯅ ꯑꯃꯨꯛ ꯃꯆꯤꯜ ꯑꯗꯨꯗ ꯍꯥꯏꯖꯩ, "ꯂꯥꯏꯔꯕꯤ ꯑꯩꯒꯤ ꯃꯄꯣꯛꯅꯤ꯫ ꯄꯨꯝꯅꯃꯛꯇꯒꯤ ꯇꯣꯈꯥꯏꯅ ꯇꯥꯕꯤ ꯑꯩꯅꯤ꯫ ꯐꯔꯦ, ꯑꯩ ꯏꯊꯟꯗ ꯃꯐꯝꯁꯤꯗ ꯑꯣꯏꯅ ꯑꯗꯨꯃꯛ ꯉꯥ ꯐꯥꯔꯒꯦ꯫ ꯏꯔꯦꯞ ꯐꯅ ꯂꯨꯔꯕꯁꯨ ꯀꯨꯝꯕ ꯇꯥꯔꯦꯗꯅ꯫ ꯃꯁꯤ ꯅꯠꯇꯅ ꯑꯩꯒꯤ ꯎꯄꯥꯏ ꯑꯃ ꯂꯩꯇ꯭ꯔꯦ꯫" ꯑꯁꯨꯝꯅ ꯂꯣꯡꯗꯥꯏ ꯑꯗꯨꯕꯨ ꯄꯥꯏꯗꯨꯅ ꯃꯐꯝ ꯑꯗꯨꯗ ꯈꯔ ꯀꯨꯝꯊꯔꯝꯃꯤ, ꯑꯗꯨꯒ ꯉꯥ ꯐꯥꯕ ꯍꯧꯔꯝꯃꯤ꯫ ꯑꯁꯨꯝꯅ ꯅꯨꯃꯤꯠ ꯈꯔꯅꯤ ꯍꯧꯖꯤꯟꯈ꯭ꯔꯕ ꯃꯇꯨꯡꯗꯅꯤ ꯈꯨꯜ ꯑꯗꯨꯒꯤ ꯅꯨꯄꯥ ꯅꯍꯥ ꯃꯈꯩꯅ ꯄꯨꯂꯞ ꯄꯨꯟꯗꯨꯅ ꯇꯨꯔꯦꯜ ꯑꯗꯨꯒꯤ ꯃꯐꯝ ꯑꯃꯗ ꯉꯥ ꯐꯥꯅꯕ ꯇꯧꯔꯝꯃꯤ꯫ ꯅꯨꯄꯥ ꯑꯃꯅ ꯍꯥꯏꯔꯛꯏ, "ꯏꯇꯥꯎꯁꯤꯡ, ꯉꯁꯤꯒꯤ ꯑꯣꯏꯅꯗꯤ ꯃꯐꯝꯁꯤꯗ ꯑꯣꯏꯅ ꯉꯥ ꯐꯥꯔꯁꯤ꯫ ꯃꯐꯝꯁꯤꯅ ꯉꯥ ꯈꯔꯁꯨ ꯂꯩꯔꯝꯒꯗꯕ ꯃꯥꯜꯂꯤ꯫ ꯅꯈꯣꯏ 10ꯅ ꯇꯨꯔꯦꯜ ꯋꯥꯡꯃꯁꯤꯗ ꯂꯩꯔꯛꯂꯣ, ꯑꯩꯈꯣꯏꯅ ꯁꯣꯝꯗ ꯂꯩꯔꯒꯦ꯫ ꯂꯥꯡ ꯑꯁꯤ ꯂꯪꯂꯒ ꯉꯥ ꯈꯣꯟꯁꯤ꯫ ꯍꯣꯏ, ꯍꯣꯏ, ꯅꯈꯣꯏ ꯈꯔꯅ ꯇꯨꯔꯦꯜꯗ ꯀꯨꯝꯃꯨ꯫" ꯍꯥꯏꯔꯤꯕ ꯅꯨꯄꯥꯁꯤꯡ ꯑꯁꯤꯅ ꯅꯨꯃꯤꯠ ꯈꯨꯗꯤꯡꯒꯤ ꯃꯈꯣꯏ ꯄꯨꯂꯞ ꯄꯨꯂꯞꯅ ꯉꯥ ꯐꯥꯃꯤꯟꯅꯔꯝꯃꯤ꯫ ꯈꯔ ꯑꯃꯅ ꯇꯨꯔꯦꯜ ꯋꯥꯡꯃ ꯋꯥꯡꯃꯗ ꯂꯩꯅꯔꯝꯃꯤ, ꯈꯔ ꯑꯃꯅ ꯇꯨꯔꯦꯜꯗ ꯀꯨꯝꯂꯝꯃꯤ꯫ ꯑꯃꯅ ꯑꯃꯨꯛ ꯍꯥꯏꯔꯛꯏ, "ꯑꯗꯨꯗꯤ ꯂꯥꯡ ꯑꯁꯤ ꯂꯪꯂꯁꯤꯀꯣ꯫" ꯑꯁꯤ ꯍꯥꯏꯗꯨꯅ ꯑꯄꯥꯛꯄ ꯂꯥꯡ ꯑꯗꯨꯕꯨ ꯇꯨꯔꯦꯜꯒꯤ ꯏꯃꯥꯏ ꯑꯗꯨꯗ ꯂꯪꯂꯝꯃꯤ꯫ ꯉꯥꯏꯍꯥꯛ ꯂꯩꯕꯒ ꯑꯃꯨꯛ ꯆꯤꯡꯈꯠꯀꯗꯧꯔꯤꯕꯅꯤ꯫ ꯃꯇꯥꯡ ꯑꯁꯤꯗ ꯅꯨꯄꯥ ꯑꯃꯅ ꯍꯥꯏꯔꯛꯏ, "ꯏꯇꯥꯎꯈꯣꯏ, ꯑꯩ ꯌꯥꯗ꯭ꯔꯦ, ꯑꯃꯨꯛꯇ ꯑꯁ꯭ꯋꯥꯏꯗ ꯆꯠꯂꯨꯈꯤꯒꯦ꯫" "ꯏꯇꯥꯎ ꯏꯕꯨꯡꯉꯣ, ꯅꯪꯅ ꯈꯣꯡꯍꯥꯝ ꯈꯨꯠꯍꯥꯝ ꯂꯨꯗꯕꯁꯤꯅꯕꯀꯣ꯫" "ꯃꯁꯤꯕꯨ ꯑꯩꯅꯔꯣ? ꯑꯩꯅꯒꯤ ꯃꯑꯣꯡꯗ ꯍꯦꯛꯇ ꯍꯥꯏ ꯋꯥꯅꯤ, ꯌꯥꯗ ꯇꯧꯔꯤꯅꯤ꯫" "ꯍꯣ, ꯍꯣꯠꯅꯔꯨꯔꯣ, ꯍꯣꯠꯅꯔꯨꯔꯣ, ꯑꯗꯣ ꯎꯅꯥ ꯋꯥꯅꯥꯅꯒꯗꯤ ꯇꯧꯔꯨꯅꯨꯀꯣ꯫" "ꯑꯦꯔꯥ, ꯑꯩꯕꯨ ꯌꯥꯝꯅ꯫" ꯑꯁꯤ ꯍꯥꯏꯗꯨꯅ ꯃꯊꯛꯇ ꯀꯥꯈꯠꯇꯨꯅ ꯃꯈꯥ ꯄꯥꯡꯅ ꯆꯠꯈꯤꯔꯝꯃꯤ꯫ ꯅꯨꯄꯥ ꯑꯁꯤꯅ ꯈꯜꯂꯤ, "ꯃꯈꯣꯏꯅꯗꯤ ꯈꯪꯗ꯭ꯔꯤꯕ, ꯑꯩꯅꯗꯤ ꯉꯥ ꯐꯥꯕ ꯌꯥꯎꯕ ꯇꯟꯕꯒꯤ ꯊꯕꯛ ꯂꯩꯊꯣꯛꯅꯕ ꯊꯣꯛꯂꯛꯂꯤꯕ꯫ ꯍꯣꯔꯦꯟ ꯉꯥ ꯐꯥꯕꯗꯨꯗ ꯑꯩꯈꯣꯏ ꯄꯨꯂꯞ ꯉꯥ ꯁꯔꯨꯛ ꯆꯞ ꯃꯥꯟꯅꯅ ꯌꯦꯟꯅꯗꯧꯁꯨ ꯂꯩꯔꯦ꯫ ꯀꯥꯟꯅꯗꯦ, ꯇꯨꯔꯦꯜ ꯑꯁꯣꯝꯗ ꯆꯠꯇꯨꯅ ꯀꯅꯥ ꯀꯅꯥꯅ ꯉꯥ ꯐꯥꯔꯤꯕꯒꯦ ꯍꯥꯏꯕꯗꯣ ꯌꯦꯡꯂꯨꯒꯦ꯫" ꯑꯁꯨꯝꯅ ꯅꯨꯄꯥ ꯑꯁꯤꯅ ꯊꯕꯛ ꯂꯩꯊꯣꯛꯇꯨꯅ ꯇꯨꯔꯦꯜ ꯑꯗꯨꯒꯤ ꯃꯈꯥꯔꯣꯝꯗ ꯁꯨꯝ ꯂꯥꯛꯂꯝꯃꯤ꯫ ꯀꯅꯥꯝꯇ ꯂꯩꯕ ꯎꯗꯕꯗꯨꯗ ꯑꯃꯨꯛ ꯈꯜꯂꯤ, "ꯀꯅꯥꯝꯇ ꯂꯩꯇꯦꯅꯦ꯫ ꯉꯁꯤ ꯑꯁꯤꯕꯨ ꯉꯥ ꯐꯥꯕ ꯃꯤꯒ ꯑꯝꯇ ꯂꯥꯛꯅꯗ꯭ꯔꯕ ꯖꯥꯠꯂꯣ? ꯂꯩꯕꯁꯨ ꯎꯗꯦ꯫ ꯑꯩꯕꯨ ꯍꯜꯂꯁꯤꯔꯅꯦ? ꯍꯟꯕꯗꯤ ꯌꯥꯗꯦ꯫ ꯉꯥꯏꯍꯥꯛ ꯂꯩꯈꯤꯗꯕ ꯌꯥꯔꯣꯏ꯫ ꯈꯔꯒ ꯑꯃꯨꯛ ꯆꯠꯈꯤꯒꯦ, ꯃꯇꯝ ꯈꯔ ꯂꯧꯅꯕ꯫" ꯑꯁꯤ ꯈꯟꯗꯨꯅ ꯑꯃꯨꯛ ꯃꯈꯥ ꯇꯥꯅ ꯆꯠꯂꯝꯃꯤ꯫ ꯑꯁꯨꯝꯅ ꯆꯠꯂꯛꯄ ꯑꯁꯤꯅ ꯇꯨꯔꯦꯜ ꯑꯗꯨꯒꯤ ꯑꯁꯣꯝꯕ ꯃꯐꯝ ꯑꯗꯨ ꯌꯧꯔꯛꯂꯝꯃꯤ꯫ ꯃꯇꯝ ꯑꯗꯨꯗ ꯉꯥ ꯐꯥꯕꯒꯤ ꯁꯣꯔꯣꯛ ꯁꯣꯔꯣꯛ ꯂꯥꯎꯕ ꯃꯈꯣꯜ ꯑꯃ ꯃꯍꯥꯛꯅ ꯇꯥꯔꯛꯂꯝꯃꯤ꯫ ꯃꯍꯥꯛꯅ ꯈꯜꯂꯤ, "ꯑꯁꯣꯡꯕ ꯃꯐꯝ ꯑꯁꯤꯗ ꯉꯥ ꯐꯥꯔꯤꯕꯁꯤꯕꯨ ꯀꯅꯥꯅꯣ? ꯀꯅꯥ ꯑꯣꯏꯔꯤꯕꯖꯥꯠꯅꯣ? ꯍꯦꯛꯇ ꯌꯦꯡꯂꯨꯔꯒꯦ꯫" ꯃꯈꯣꯡ ꯑꯗꯨ ꯇꯞꯅ ꯊꯥꯡꯖꯤꯟꯗꯨꯅ ꯆꯪꯂꯛꯏ꯫ ꯃꯗꯨꯗ ꯑꯁꯣꯡꯕ ꯃꯐꯝ ꯑꯗꯨꯗ ꯇꯨꯔꯦꯜ ꯑꯗꯨꯒꯤ ꯃꯄꯥꯟꯗ ꯅꯨꯄꯤ ꯑꯃꯅ ꯉꯥ ꯐꯥꯗꯨꯅ ꯂꯩꯔꯤꯕꯗꯨ ꯃꯍꯥꯛꯅ ꯎꯔꯝꯃꯤ꯫ "ꯑꯥꯏ, ꯑꯁꯤꯗꯤ ꯁꯛꯍꯦꯟꯕꯤꯅꯤꯅꯦ꯫ ꯃꯍꯥꯛ ꯃꯊꯟꯇ ꯁꯣꯏꯗꯅ ꯑꯣꯏꯔꯝꯒꯅꯤ꯫ ꯍꯩꯁ, ꯄꯥꯛꯊꯔꯒ ꯉꯥꯏꯍꯥꯛꯇꯨꯝ ꯌꯦꯡꯈꯤꯒꯦ꯫" ꯃꯐꯝ ꯑꯃꯗ ꯄꯥꯛꯊꯗꯨꯅ ꯉꯥ ꯐꯥꯔꯤꯕꯤ ꯁꯛꯍꯦꯟꯕꯤꯕꯨ ꯌꯦꯡꯂꯝꯃꯤ꯫ ꯑꯃꯨꯛꯁꯨ ꯋꯥꯈꯜꯗ ꯈꯜꯂꯤ, "ꯁꯛꯍꯦꯟꯕꯤꯁꯦ ꯐꯗꯤ ꯐꯖꯕ ꯅꯨꯄꯤꯅꯤꯀꯣ꯫ ꯂꯩꯀꯥꯏ ꯃꯤꯌꯥꯝ ꯑꯁꯤꯅ ꯃꯍꯥꯛꯄꯨ ꯅꯨꯡꯁꯤꯕꯤꯗꯕꯩ ꯋꯥꯅꯤ꯫ ꯃꯥꯒꯨꯝꯅ ꯐꯖꯕꯤ ꯅꯨꯄꯤ ꯑꯃꯅꯒ ꯑꯩꯒꯤ ꯅꯨꯄꯤ ꯑꯣꯏꯅ ꯂꯩꯔꯕꯗꯤ ꯐꯅꯗꯤ ꯅꯨꯡꯉꯥꯏꯅꯤꯁꯦ꯫" ꯇꯨꯔꯦꯜ ꯃꯄꯥꯜ ꯑꯗꯨꯒꯤ ꯂꯤꯔꯤ ꯂꯤꯔꯤ ꯁꯤꯠꯄ ꯅꯨꯡꯁꯤꯠ ꯃꯔꯛ ꯑꯗꯨꯗ ꯅꯤꯡꯊꯤꯖꯕꯤ ꯁꯛꯍꯦꯟꯕꯤꯕꯨ ꯌꯦꯡꯗꯨꯅ ꯃꯊꯃꯣꯏ ꯑꯗꯨ ꯃꯊꯨꯝ ꯃꯔꯥꯡ ꯍꯧꯔꯔꯤ꯫ ꯇꯥꯟꯖꯥ ꯑꯗꯨꯗ ꯅꯨꯄꯥ ꯑꯃꯈꯛꯁꯨ ꯃꯐꯝ ꯑꯗꯨ ꯇꯝꯅ ꯂꯥꯛꯏ꯫ ꯄꯥꯛꯊꯗꯨꯅ ꯂꯩꯔꯤꯕ ꯃꯍꯥꯛꯀꯤ ꯃꯇꯥꯎ ꯑꯗꯨꯕꯨ ꯌꯦꯡꯗꯨꯅ ꯍꯥꯏ, "ꯏꯇꯥꯎ, ꯀꯔꯤꯅꯣ ꯅꯪꯅ ꯇꯧꯔꯝꯂꯤꯕꯁꯤꯕꯣ? ꯅꯪꯕꯨ ꯅꯈꯣꯡ ꯍꯥꯝꯕ ꯆꯠꯈꯤꯕ ꯅꯠꯇ꯭ꯔꯣ?" ꯅꯨꯄꯥꯗꯨꯅ ꯃꯈꯣꯜ ꯇꯞꯅ ꯈꯨꯝꯃꯤ, "ꯍꯩ, ꯇꯞꯅ ꯉꯥꯡꯉꯨꯅꯦ ꯅꯪꯕꯣ, ꯁꯤꯗ ꯐꯝꯊꯔꯛꯎ꯫" ꯅꯨꯄꯥ ꯑꯃꯗꯨ ꯐꯝꯊꯩ, ꯑꯗꯨꯒ ꯍꯥꯏ, "ꯑꯁꯣꯝꯗꯅ ꯅꯪ ꯂꯥꯛꯇ꯭ꯔꯦ ꯍꯥꯏꯗꯨꯅ ꯁꯥ ꯀꯩꯅ ꯆꯥꯈ꯭ꯔꯕ ꯖꯥꯠꯂꯥ ꯀꯥꯏꯅ ꯑꯩ ꯌꯦꯡꯕ ꯂꯥꯛꯏꯅꯦ꯫ ꯑꯗꯨꯒ ꯅꯪꯅ ꯃꯐꯝ ꯑꯁꯤꯗ ꯊꯕꯛ ꯂꯩꯊꯣꯛꯇꯨꯅ ꯄꯥꯛꯊꯗꯨꯅ ꯂꯩꯔꯝꯂꯕ꯫ ꯐꯩ ꯐꯩ ꯅꯪ꯫ ꯏꯇꯥꯎꯈꯣꯏꯗ ꯂꯣꯏꯅ ꯍꯥꯏꯗꯣꯛꯀꯦ꯫ ꯍꯣꯔꯦꯟ ꯉꯥ ꯌꯦꯟꯅꯕꯗ ꯅꯪꯒꯤ ꯁꯔꯨꯛ ꯌꯥꯎꯍꯜꯂꯣꯏꯒꯦ꯫ ꯅꯪꯕꯨ ꯑꯝꯇ ꯉꯥꯏꯈꯣ, ꯀꯩꯗꯧꯔꯒꯦ? ꯇꯨ, ꯑꯁꯤꯗ ꯂꯩꯔꯤꯁꯤ ꯌꯦꯡꯉꯨ꯫ ꯀꯩꯅꯣ ꯂꯩꯔꯤꯕꯣ?" ꯑꯁꯤ ꯍꯥꯏꯗꯨꯅ ꯃꯍꯥꯛꯁꯨ ꯌꯦꯡꯉꯤ꯫ ꯆꯦꯡꯂꯧ ꯁꯛꯍꯦꯟꯕꯤ ꯁꯛꯍꯦꯟꯕꯤꯅ ꯃꯍꯥꯛ ꯃꯊꯟꯇ ꯉꯥ ꯐꯥꯗꯨꯅ ꯂꯩꯔꯤꯕ ꯑꯗꯨꯕꯨ ꯃꯍꯥꯛꯅ ꯎꯔꯝꯃꯤ꯫ ꯃꯍꯥꯛꯅ ꯍꯥꯏꯔꯛꯏ, "ꯏꯇꯥꯎ, ꯁꯛꯍꯦꯟꯕꯤꯁꯤ ꯐꯗꯤ ꯐꯖꯩꯀꯣ꯫ ꯏꯇꯥꯎ, ꯃꯥꯕꯨ ꯌꯦꯡꯂꯒ ꯑꯩꯗꯤ ꯀꯔꯤꯅꯣꯃ ꯁꯨꯝ ꯈꯜꯂꯝꯂꯤꯕꯅꯤ꯫" "ꯅꯪꯅ ꯈꯜꯂꯤꯕꯗꯣ ꯑꯩꯁꯨ ꯂꯣꯏꯅ ꯈꯪꯉꯤ꯫ ꯅꯠꯇꯦ, ꯃꯐꯝ ꯑꯁ꯭ꯋꯥꯏꯁꯤꯕꯨ ꯃꯤ ꯑꯇꯣꯞꯄ ꯑꯝꯇ ꯂꯩꯇꯕ ꯖꯥꯠꯂꯣ?" "ꯂꯩꯇꯕ ꯃꯥꯜꯂꯦ, ꯀꯅꯥꯝꯇ ꯎꯗꯦ꯫ ꯂꯩꯔꯤꯕ ꯍꯥꯏꯕꯕꯨ ꯇꯨ, ꯃꯍꯥꯛ ꯃꯊꯟꯇꯅꯤ꯫ ꯏꯇꯥꯎ, ꯑꯩꯗꯤ ꯐꯥꯊꯕ ꯉꯝꯃꯛꯇ꯭ꯔꯦꯕꯣ꯫ ꯀꯝꯗꯧꯁꯤꯒꯦ ꯑꯗꯨꯗꯤ?" "ꯑꯩꯈꯣꯏ ꯑꯅꯤ ꯁꯨꯔꯕꯅꯤꯅ ꯌꯥꯔꯦ, ꯑꯩꯈꯣꯏ ꯑꯅꯤ ꯍꯦꯛꯇ ꯆꯪꯁꯤꯜꯂꯁꯤ꯫" ꯃꯈꯣꯏꯒꯤ ꯋꯥꯈꯜꯗ ꯐꯥꯎꯔꯛꯂꯤꯕ ꯏꯍꯨꯜ ꯑꯗꯨꯅ ꯃꯈꯨꯠ ꯄꯥꯏꯗꯨꯅ ꯃꯈꯣꯏ ꯑꯅꯤꯗꯨ ꯆꯤꯡꯗꯨꯅ ꯄꯨꯁꯤꯟꯈꯤꯔꯝꯃꯤ꯫ ꯑꯗꯨꯒ ꯉꯥ ꯐꯥꯔꯤꯕꯤ ꯁꯛꯍꯦꯟꯕꯤꯒꯤ ꯃꯃꯥꯡ ꯑꯗꯨꯗ ꯂꯦꯞꯄꯤ꯫ ꯑꯃꯅ ꯍꯥꯏ, "ꯁꯛꯍꯦꯟꯕꯤ, ꯉꯥ ꯐꯥꯔꯝꯂꯤꯔꯣ?" ꯁꯛꯍꯦꯟꯕꯤꯗꯨ ꯃꯍꯥꯛꯀꯤ ꯃꯃꯥꯡꯗ ꯅꯨꯄꯥ ꯑꯅꯤ ꯂꯦꯞꯇꯨꯅ ꯂꯩꯔꯝꯕꯗꯨꯕꯨ ꯎꯕꯗ ꯃꯁꯥꯗꯨ ꯈꯪꯄ꯭ꯔꯦꯛ ꯈꯪꯉꯤ꯫ ꯑꯍꯥꯡꯕ, ꯑꯁꯣꯡꯕ, ꯀꯅꯥꯝꯇ ꯂꯩꯇꯕ ꯃꯐꯝ ꯑꯗꯨꯗ ꯃꯍꯥꯛꯀꯤ ꯊꯃꯣꯏ ꯑꯗꯨ ꯌꯥꯝꯅ ꯄꯥꯈꯠꯆꯔꯝꯃꯤ꯫ ꯅꯨꯄꯥ ꯑꯃꯅ ꯑꯃꯨꯛ ꯍꯥꯏꯔꯛꯏ, "ꯑꯩꯈꯣꯏꯅꯤ, ꯅꯕꯨꯡꯁꯤꯡꯅꯤ꯫ ꯅꯪ ꯅꯊꯟꯇ ꯉꯥ ꯐꯥꯗꯨꯅ ꯂꯩꯔꯝꯕꯁꯤꯗ ꯅꯨꯡꯉꯥꯏꯇ꯭ꯔꯗꯨꯅ ꯅꯪꯒꯤ ꯅꯇꯦꯡ ꯄꯥꯡꯒꯦ ꯍꯥꯏꯗꯨꯅ ꯂꯥꯛꯄꯅꯤ꯫" ꯅꯨꯄꯥ ꯑꯃꯅ ꯑꯃꯨꯛ, "ꯁꯛꯍꯦꯟꯕꯤ, ꯑꯩꯈꯣꯏꯕꯨ ꯂꯥꯟꯅ ꯂꯧꯒꯅꯨꯀꯣ꯫ ꯑꯗꯨꯛ ꯅꯪꯕꯨ ꯅꯨꯡꯁꯤꯕꯒꯤ ꯅꯪꯒꯤ ꯃꯇꯦꯡ ꯄꯥꯡꯕꯤꯒꯦ ꯇꯧꯕꯅꯤ꯫" ꯁꯛꯍꯦꯟꯕꯤꯅ ꯈꯨꯝꯃꯤ, "ꯏꯕꯨꯡ ꯑꯅꯤ, ꯅꯆꯜ ꯑꯩꯒꯤ ꯃꯇꯦꯡ ꯄꯥꯡꯕꯤꯗ꯭ꯔꯕꯁꯨ ꯌꯥꯒꯅꯤꯗ꯫ ꯑꯩ ꯏꯊꯟꯇ ꯑꯗꯨꯝ ꯇꯧꯖꯒꯦ꯫" "ꯅꯪ ꯅꯊꯟꯇ ꯇꯧꯕꯗꯣ ꯅꯨꯡꯉꯥꯏꯇꯦꯕ, ꯑꯗꯨꯒꯤꯅꯤ꯫ ꯁꯦ, ꯀꯔꯤꯁꯨ ꯇꯧꯔꯣꯏ꯫" ꯑꯁꯤ ꯍꯥꯏꯗꯨꯅ ꯃꯈꯣꯡ ꯑꯗꯨ ꯇꯨꯔꯦꯜ ꯑꯗꯨ ꯇꯝꯅ ꯇꯞꯅ ꯊꯥꯡꯊꯕ ꯍꯧꯏ꯫ ꯁꯛꯍꯦꯟꯕꯤꯗꯤ ꯅꯨꯄꯥ ꯑꯅꯤꯗꯨꯒꯤ ꯃꯇꯧ ꯑꯗꯨꯗ ꯊꯣꯏꯅ ꯍꯦꯟꯅ ꯑꯀꯤꯕ ꯑꯃꯗꯤ ꯄꯥꯈꯠꯄ ꯐꯥꯎꯔꯛꯂꯦ꯫ ꯃꯈꯣꯡ ꯑꯗꯨ ꯇꯨꯔꯦꯜ ꯑꯗꯨꯒꯤ ꯏꯌꯥꯏꯔꯣꯝꯗ ꯃꯅꯤꯡ ꯍꯟꯗꯨꯅ ꯑꯁꯨꯝ ꯆꯠꯂꯤ꯫ ꯅꯨꯄꯥ ꯑꯃꯅ, "ꯀꯔꯤꯅꯣ ꯁꯛꯍꯦꯟꯕꯤ, ꯅꯪꯅ ꯏꯔꯦꯞ ꯑꯗꯨꯛ ꯂꯨꯕ ꯏꯌꯥꯏ ꯃꯄꯥꯗꯨ ꯇꯝꯅ ꯃꯅꯤꯡ ꯍꯟꯗꯨꯅ ꯆꯠꯂꯤꯕꯗꯨꯕꯣ? ꯁꯦ, ꯁꯣꯝꯗ ꯆꯪꯁꯤꯜꯂꯛꯎ, ꯑꯩꯈꯣꯏꯒ ꯄꯨꯟꯅ ꯉꯥ ꯐꯥꯃꯤꯟꯅꯁꯤ꯫" ꯑꯃꯅ ꯑꯃꯨꯛ, "ꯑꯩꯈꯣꯏꯕꯨ ꯀꯤꯔꯤꯕ ꯍꯥꯏꯕꯗꯨꯔꯣ ꯅꯪꯒꯤꯁꯦ? ꯑꯩꯈꯣꯏ ꯅꯉꯣꯟꯗ ꯀꯔꯤꯁꯨ ꯇꯧꯔꯣꯏ꯫ ꯂꯥꯛꯎꯁꯦ꯫" "ꯅꯈꯣꯏ ꯑꯅꯤ ꯏꯅꯥꯛꯇ ꯆꯪꯁꯤꯜꯂꯛꯀꯅꯨ, ꯑꯩꯒꯤ ꯏꯅꯥꯛꯇ ꯆꯪꯁꯤꯜꯂꯛꯀꯅꯨ ꯍꯥꯏꯔꯤꯕꯁꯤꯅꯤ꯫" ꯅꯨꯄꯥ ꯑꯅꯤꯗꯨ ꯃꯤꯠꯀ ꯃꯤꯠꯀ ꯌꯦꯡꯅꯩ, ꯑꯗꯨꯒ ꯍꯥꯏ, "ꯏꯇꯥꯎ, ꯀꯥꯟꯅꯔꯔꯣꯏ ꯃꯁꯤ, ꯐꯟ ꯍꯦꯛꯇ ꯆꯣꯡꯁꯤꯜꯂꯁꯤ꯫" ꯑꯁꯨꯝꯅ ꯍꯥꯏꯗꯨꯅ ꯁꯛꯍꯦꯟꯕꯤꯅ ꯂꯩꯔꯤꯕ ꯃꯐꯝ ꯑꯗꯨ ꯇꯝꯅ ꯐꯟ ꯆꯣꯡꯁꯤꯜꯂꯝꯃꯤ꯫ ꯁꯛꯍꯦꯟꯕꯤꯅ ꯃꯈꯣꯜ ꯊꯣꯛꯅ ꯂꯥꯎꯏ, "ꯀꯅꯥ ꯀꯅꯥ ꯂꯩꯕꯒꯦ? ꯑꯩꯒꯤ ꯊꯋꯥꯏ ꯑꯁꯤꯕꯨ ꯑꯃꯨꯛꯇ ꯀꯟꯕꯤꯌꯨ꯫ ꯀꯅꯥ ꯀꯅꯥ ꯂꯩꯕꯒꯦ? ꯃꯤꯐꯠꯇ ꯃꯈꯣꯏꯅ ꯑꯩꯕꯨ ꯐꯥꯅꯕ ꯍꯣꯠꯅꯔꯛꯂꯦ꯫ ꯑꯩꯒꯤ ꯊꯋꯥꯏ ꯑꯁꯤꯕꯨ ꯑꯃꯨꯛꯇ ꯀꯟꯕꯤꯌꯨ꯫" ꯅꯨꯄꯥ ꯑꯅꯤꯗꯨꯅ ꯁꯛꯍꯦꯟꯕꯤꯕꯨ ꯐꯥꯔꯝꯃꯤ, ꯑꯗꯨꯒ ꯍꯥꯏ, "ꯑꯩꯈꯣꯏꯒꯤ ꯈꯨꯠꯇꯒꯤ ꯅꯪꯅ ꯅꯥꯟꯊꯣꯛꯇꯨꯅ ꯆꯦꯟꯕ ꯉꯝꯒꯗꯕ ꯅꯠꯇꯦ꯫ ꯂꯥꯎ ꯏꯇꯥꯎ, ꯅꯨꯄꯤ ꯑꯁꯤ ꯆꯤꯡꯈꯠꯁꯤ꯫" ꯅꯨꯄꯥ ꯑꯅꯤꯗꯨꯅ ꯁꯛꯍꯦꯟꯕꯤꯕꯨ ꯃꯈꯨꯠꯇ ꯄꯥꯏꯗꯨꯅ ꯆꯤꯡꯈꯠꯅꯕ ꯍꯣꯠꯅꯔꯝꯃꯤ꯫ ꯁꯛꯍꯦꯟꯕꯤꯅ ꯀꯣꯏꯂꯥꯎ ꯂꯥꯎꯏ꯫ ꯃꯇꯝ ꯑꯗꯨꯗ ꯏꯈꯪ ꯈꯪꯍꯧꯗꯅ ꯏꯁꯤꯡ ꯃꯅꯨꯡ ꯑꯗꯨꯗꯒꯤ ꯑꯆꯧꯕ ꯍꯤꯡꯆꯥꯕ ꯑꯃ ꯐꯨꯡ ꯐꯥꯎꯒꯠꯂꯛꯏ꯫ ꯁꯛꯍꯦꯟꯕꯤꯗꯤ ꯍꯤꯡꯆꯥꯕ ꯑꯗꯨꯕꯨ ꯎꯕꯗ ꯋꯥꯟꯊꯈꯤꯔꯝꯃꯤ꯫ ꯅꯨꯄꯥ ꯑꯅꯤꯗꯨꯅ ꯍꯤꯡꯆꯥꯕ ꯑꯆꯧꯕꯗꯨꯕꯨ ꯎꯕꯗ ꯃꯁꯥ ꯄꯨꯝꯕ ꯀꯤꯕ ꯐꯥꯎꯔꯝꯃꯤ꯫ ꯑꯃꯅ ꯍꯥꯏ, "ꯏꯇꯥꯎ, ꯃꯁꯤꯗꯤ ꯍꯤꯡꯆꯥꯕꯅꯤ꯫ ꯀꯝꯗꯧꯒꯅꯤ ꯑꯩꯈꯣꯏ ꯑꯅꯤ? ꯏꯇꯥꯎ, ꯃꯁꯤꯒꯤ ꯍꯤꯡꯆꯥꯕꯁꯤꯗꯤ ꯑꯣꯟꯊꯣꯛꯅ ꯆꯥꯎꯈ꯭ꯔꯦꯗ꯫ ꯑꯩꯈꯣꯏ ꯑꯅꯤ ꯃꯐꯝꯁꯤꯗꯒꯤ ꯌꯥꯝ ꯊꯨꯅ ꯆꯦꯟꯈ꯭ꯔꯁꯤ, ꯅꯠꯇ꯭ꯔꯕꯗꯤ ꯍꯤꯡꯆꯥꯕꯁꯤꯒꯤ ꯃꯈꯨꯠꯇ ꯑꯩꯈꯣꯏ ꯑꯅꯤꯒꯤ ꯊꯋꯥꯏꯁꯦ ꯁꯣꯏꯗꯅ ꯊꯥꯕ ꯇꯥꯔꯦ꯫ ꯍꯣꯏ ꯏꯇꯥꯎ, ꯊꯋꯥꯏ ꯍꯤꯡꯅꯕ ꯆꯦꯜꯂꯁꯤ꯫" ꯑꯁꯨꯝꯅ ꯍꯥꯏꯗꯨꯅ ꯃꯈꯣꯏ ꯑꯅꯤꯗꯨ ꯆꯦꯟꯒꯦ ꯇꯧꯏ꯫ ꯃꯗꯨꯗ ꯍꯤꯡꯆꯥꯕ ꯑꯗꯨꯅ ꯅꯨꯄꯥ ꯑꯅꯤꯗꯨ ꯇꯥꯟꯅꯗꯨꯅ ꯇꯥꯞ ꯂꯥꯎꯅ ꯐꯥꯔꯝꯃꯤ꯫ ꯑꯗꯨꯒ ꯃꯈꯨꯠ ꯈꯨꯖꯤꯟ ꯑꯆꯧꯕ ꯑꯅꯤꯗꯨꯅ ꯊꯤꯟꯗꯨꯅ ꯁꯥꯗꯨꯝ ꯁꯥꯗꯨꯝ ꯐꯛꯇꯨꯅ ꯆꯥꯔꯝꯃꯤ꯫ ꯐꯠꯇ꯭ꯔꯕ ꯅꯨꯄꯥ ꯑꯅꯤꯗꯨꯕꯨ ꯍꯤꯡꯆꯥꯕ ꯑꯆꯧꯕꯗꯨꯅ ꯑꯁꯨꯝꯅ ꯍꯥꯠꯇꯣꯛꯈꯤꯔꯝꯃꯤ꯫ ꯍꯤꯡꯆꯥꯕ ꯑꯁꯤꯅ ꯏꯃꯥꯏꯗ ꯋꯥꯟꯊꯗꯨꯅ ꯇꯥꯎꯔꯤꯕ ꯅꯨꯄꯤ ꯑꯗꯨꯕꯨ ꯈꯨꯟꯒꯠꯇꯨꯅ ꯃꯈꯨꯠꯅ ꯄꯝꯈꯠꯂꯤ꯫ ꯅꯨꯄꯤ ꯑꯗꯨꯒꯤ ꯁꯛꯇꯝ ꯑꯗꯨ ꯃꯨꯟꯅ ꯌꯦꯡꯖꯩ, ꯑꯗꯨꯒ ꯍꯥꯏꯔꯛꯏ, "ꯑꯩ ꯂꯩꯔꯝꯗ꯭ꯔꯕꯗꯤ ꯅꯪꯒꯤ ꯊꯋꯥꯏꯁꯦ ꯁꯣꯏꯗꯅ ꯃꯥꯡꯂꯝꯒꯅꯤꯗ꯫ ꯑꯗꯨꯕꯨ ꯍꯧꯖꯤꯛꯇꯤ ꯑꯩꯅ ꯅꯪꯒꯤ ꯊꯋꯥꯏ ꯑꯁꯦ ꯀꯜꯂꯦ꯫ ꯁꯤ, ꯃꯤꯀꯞ ꯊꯣꯛꯂꯣ꯫" ꯅꯨꯄꯤ ꯑꯗꯨꯕꯨ ꯇꯨꯔꯦꯜ ꯃꯄꯥꯜ ꯑꯗꯨꯗ ꯄꯨꯈꯠꯇꯨꯅ ꯊꯝꯂꯝꯃꯤ, ꯑꯗꯨꯒ ꯋꯥꯈꯜ ꯇꯥꯅꯕ ꯍꯣꯠꯅꯔꯝꯃꯤ꯫ ꯃꯤꯀꯨꯞ ꯑꯃꯒꯤ ꯃꯇꯨꯡꯗꯅꯤ ꯁꯛꯍꯦꯟꯕꯤꯗꯨ ꯋꯥꯈꯜ ꯇꯥꯔꯛꯂꯝꯃꯤ꯫ ꯃꯃꯤꯠ ꯑꯗꯨꯅ ꯄꯥꯡꯊꯣꯔꯛꯄ ꯃꯇꯝꯗ ꯃꯍꯥꯛꯀꯤ ꯃꯅꯥꯛꯇ ꯍꯤꯡꯆꯥꯕ ꯑꯆꯧꯕ ꯑꯃꯅ ꯂꯩꯔꯝꯕꯗꯨ ꯎꯕꯗ ꯑꯃꯨꯛꯁꯨ ꯑꯀꯤꯕ ꯐꯥꯎꯏ꯫ ꯍꯤꯡꯆꯥꯕꯗꯨꯅ ꯅꯨꯄꯤꯗꯨꯒꯤ ꯃꯇꯧ ꯑꯗꯨꯕꯨ ꯎꯔꯗꯨꯅ ꯍꯥꯏꯔꯛꯏ, "ꯁꯦ, ꯄꯥꯈꯠꯀꯅꯨ꯫ ꯑꯩ ꯅꯉꯣꯟꯗ ꯀꯔꯤꯁꯨ ꯇꯧꯔꯣꯏ꯫ ꯅꯪꯒꯤ ꯊꯋꯥꯏꯕꯨ ꯑꯩꯅ ꯀꯟꯕꯤꯔꯤꯕꯅꯤ꯫" ꯁꯛꯍꯦꯟꯕꯤꯗꯨ ꯍꯧꯒꯠꯂꯛꯏ, ꯑꯗꯨꯒ ꯀꯞꯂꯝꯃꯤ꯫ ꯃꯍꯥꯛꯅ ꯍꯥꯏꯔꯛꯏ, "ꯑꯩꯕꯨ ꯀꯔꯤꯒꯤ ꯊꯋꯥꯏ ꯑꯁꯤ ꯀꯟꯕꯤꯔꯤꯕꯅꯣ? ꯑꯩ ꯃꯈꯥ ꯇꯥꯅ ꯍꯤꯡꯖꯅꯤꯡꯗ꯭ꯔꯦ꯫ ꯑꯩꯕꯨ ꯀꯔꯤꯒꯤ ꯀꯜꯂꯤꯕꯅꯣ?" "ꯀꯔꯤꯅꯣ ꯅꯪꯅ ꯍꯥꯏꯔꯤꯕꯗꯨꯕꯣ?" "ꯑꯩ ꯑꯁꯦ ꯌꯥꯝꯅ ꯇꯣꯜꯂꯕ ꯃꯤꯑꯣꯏ ꯑꯃꯅꯤ꯫ ꯉꯁꯤꯒꯤ ꯇꯥꯏꯕꯪ ꯑꯁꯤꯗ ꯑꯩꯒꯤꯅꯤ ꯍꯥꯏꯕꯗꯤ ꯀꯅꯥꯝꯇ ꯂꯩꯇ꯭ꯔꯦ꯫ ꯏꯗꯣꯝ ꯏꯊꯟꯇ ꯌꯥꯝꯅ ꯋꯥꯅ ꯂꯩꯕ ꯃꯤꯁꯛ ꯑꯃꯅꯤ꯫ ꯇꯁꯦꯡꯅ ꯑꯩ ꯍꯤꯡꯅꯤꯡꯗ꯭ꯔꯦ꯫ ꯑꯩ ꯁꯤꯕ ꯉꯝꯗ꯭ꯔꯗꯨꯅ ꯂꯩꯔꯤꯕꯅꯤ꯫" ꯃꯁꯤꯗꯤ ꯍꯤꯡꯆꯥꯕꯗꯨꯅ ꯍꯥꯏ, "ꯀꯔꯤꯒꯤ ꯅꯪꯅ ꯁꯤꯒꯅꯤ? ꯅꯪꯒꯤꯗꯃꯛꯇ ꯑꯩ ꯂꯩꯔꯤꯕꯁꯤꯗꯤ꯫ ꯃꯈꯣꯏꯅ ꯅꯪꯕꯨ ꯎꯁꯤꯠꯇꯕ ꯌꯥꯕ꯭ꯔꯣ? ꯑꯩ ꯇꯧꯒꯦ꯫" ꯑꯁꯤ ꯍꯥꯏꯗꯨꯅ ꯃꯈꯣꯏ ꯑꯅꯤꯅ ꯋꯥ ꯈꯟꯅꯔꯝꯃꯤ꯫ ꯃꯗꯨꯒꯤ ꯃꯇꯨꯡꯗ ꯁꯛꯍꯦꯟꯕꯤꯅ ꯍꯤꯡꯆꯥꯕꯗꯨꯕꯨ ꯄꯨꯗꯨꯅ ꯃꯍꯥꯛꯀꯤ ꯃꯌꯨꯝ ꯇꯝꯅ ꯂꯥꯛꯂꯝꯃꯤ꯫ ꯅꯨꯃꯤꯗꯥꯡ ꯑꯗꯨꯗꯅꯤ ꯍꯤꯡꯆꯥꯕ ꯅꯨꯄꯥ ꯑꯗꯨꯅ ꯈꯨꯜ ꯂꯩꯀꯥꯏ ꯑꯗꯨꯗ ꯀꯣꯏꯆꯠ ꯆꯠꯇꯨꯅ ꯁꯥ ꯌꯦꯟ, ꯁꯟꯅꯆꯤꯡꯕ ꯂꯣꯏꯅ ꯍꯥꯠꯇꯣꯛꯂꯝꯃꯤ꯫ ꯇꯥꯏꯕꯪ ꯃꯤꯗꯤ ꯑꯃꯠꯇ ꯍꯥꯠꯂꯝꯗꯦ꯫ ꯃꯗꯨꯒꯤ ꯇꯨꯡꯗ ꯁꯛꯍꯦꯟꯕꯤꯒꯤ ꯃꯌꯨꯝꯗ ꯑꯃꯨꯛ ꯍꯜꯂꯛꯇꯨꯅ ꯂꯩꯔꯝꯃꯤ꯫ ꯃꯊꯪꯒꯤ ꯅꯨꯃꯤꯠꯅꯤ ꯈꯨꯜ ꯂꯩꯀꯥꯏ ꯑꯗꯨꯗ ꯁꯥ ꯌꯦꯟ, ꯁꯟꯂꯣꯛ ꯃꯌꯥꯝ ꯑꯃꯅ ꯁꯤ ꯁꯤꯗꯨ ꯂꯩꯔꯝꯂꯤꯕꯗꯨꯕꯨ ꯎꯕꯗ ꯈꯨꯟꯖꯥ ꯃꯤꯌꯥꯝꯁꯤꯡꯗꯨ ꯃꯊ꯭ꯋꯥꯏ ꯌꯥꯝꯅ ꯋꯥꯖꯔꯝꯃꯤ꯫ ꯑꯃꯅ ꯍꯥꯏꯔꯛꯏ, "ꯃꯁꯤꯕꯨ ꯀꯔꯝꯕ ꯁꯥꯍꯤꯡ ꯆꯥꯕ ꯖꯤꯕ ꯂꯥꯛꯇꯨꯅ ꯑꯁꯨꯝꯅ ꯂꯣꯏꯅ ꯍꯥꯠꯇꯣꯛꯂꯝꯂꯤꯕꯅꯣ? ꯈꯪꯗꯦꯅꯦ, ꯉꯔꯥꯡ ꯑꯍꯤꯡ ꯑꯁꯤꯗ ꯈꯨꯜ ꯑꯁꯤꯗ ꯂꯩꯔꯤꯕ ꯄꯨꯝꯅꯃꯛꯄꯨ ꯂꯣꯏꯅ ꯍꯥꯠꯇꯣꯛꯂꯝꯂꯦ꯫ ꯀꯝꯗꯧꯅꯤ? ꯀꯅꯥꯅ ꯇꯧꯕꯅꯣ ꯍꯥꯏꯕꯗꯣ ꯃꯨꯟꯅ ꯊꯤꯗꯣꯛꯇꯨꯅ ꯈꯪꯗꯣꯛꯇꯕ ꯌꯥꯗꯦ꯫" ꯅꯨꯃꯤꯠ ꯑꯗꯨꯒꯤ ꯅꯨꯃꯤꯗꯥꯡꯅꯤ꯫ ꯅꯨꯃꯤꯗꯥꯡ ꯑꯁꯤꯗꯁꯨ ꯍꯤꯡꯆꯥꯕ ꯑꯁꯤꯅ ꯈꯨꯜ ꯂꯩꯀꯥꯏ ꯑꯗꯨ ꯊꯥꯕ ꯆꯥꯅ ꯊꯛꯅꯕ ꯄꯣꯠꯂꯝꯁꯤꯡꯕꯨ ꯂꯣꯏꯅ ꯅꯩꯈꯥꯏꯔꯝꯃꯤ꯫ ꯃꯗꯨꯕꯨ ꯃꯤꯑꯣꯏ ꯈꯔꯅ ꯎꯕ ꯌꯥꯎꯅꯔꯝꯃꯤ꯫ ꯃꯊꯪꯒꯤ ꯑꯌꯨꯛ ꯑꯗꯨꯗ ꯈꯨꯟꯖꯥ ꯃꯤꯌꯥꯝꯁꯤꯡ ꯑꯗꯨꯅ ꯅꯨꯃꯤꯗꯥꯡꯗ ꯍꯤꯡꯆꯥꯕ ꯑꯃ ꯊꯣꯛꯂꯦ ꯊꯣꯛꯂꯦ ꯍꯥꯏꯅ ꯍꯥꯏꯅꯔꯛꯂꯝꯃꯤ꯫ ꯅꯨꯄꯥ ꯑꯃꯅ, "ꯑꯁꯦꯡꯕꯅꯤ, ꯉꯔꯥꯡꯒꯤ ꯍꯤꯡꯆꯥꯕꯗꯣ ꯑꯩꯗꯤ ꯏꯃꯤꯠ ꯑꯁꯤꯅ ꯇꯁꯦꯡ ꯇꯁꯦꯡꯅ ꯎꯍꯧꯔꯕꯅꯤ꯫ ꯐꯅ ꯆꯥꯎꯏ ꯍꯤꯡꯆꯥꯕꯗꯣ꯫ ꯅꯍꯥꯟꯒꯤ ꯅꯨꯃꯤꯗꯥꯡꯗ ꯁꯥ ꯌꯦꯟ ꯃꯌꯥꯝ ꯑꯃ ꯍꯥꯠꯇꯣꯛꯂꯝꯕꯗꯨꯁꯨ ꯃꯍꯥꯛꯅ ꯁꯣꯏꯗꯅ ꯑꯣꯏꯒꯅꯤ꯫ ꯑꯩꯈꯣꯏ ꯍꯧꯖꯤꯛ ꯀꯔꯤ ꯇꯧꯒꯅꯤ?" ꯈꯨꯟꯖꯥꯁꯤꯡ ꯑꯗꯨ ꯀꯔꯤ ꯇꯧꯕ ꯌꯥꯕꯒꯦ ꯍꯥꯏꯅ ꯋꯥ ꯈꯟꯅꯔꯝꯃꯤ꯫ ꯇꯥꯟꯖꯥꯁꯤꯗ ꯍꯤꯡꯆꯥꯕꯅ ꯂꯥꯎꯔꯛꯄꯒꯤ ꯈꯣꯟꯖꯦꯜ ꯑꯃ ꯃꯈꯣꯏꯁꯤꯡꯅ ꯍꯧꯅ ꯇꯥꯔꯛꯂꯝꯃꯤ꯫ ꯃꯈꯣꯏꯁꯤꯡꯗꯨ ꯃꯃꯥꯏꯗꯨ ꯂꯩꯊꯣꯛꯇꯨꯅ ꯌꯦꯡꯅꯩ꯫ "ꯑꯦ, ꯍꯤꯡꯆꯥꯕ ꯂꯥꯛꯑꯦ! ꯍꯤꯡꯆꯥꯕ ꯂꯥꯛꯑꯦ! ꯍꯤꯡꯆꯥꯕ ꯆꯥꯎꯕꯗꯣ ꯑꯁꯤꯗ ꯂꯥꯛꯑꯦ!" ꯂꯝꯕꯤ ꯑꯗꯨꯗ ꯍꯤꯡꯆꯥꯕ ꯑꯃꯗꯤ ꯁꯛꯍꯦꯟꯕꯤꯅ ꯆꯠꯂꯤ꯫ ꯃꯈꯣꯏ ꯑꯅꯤꯅ ꯈꯨꯟꯖꯥ ꯃꯤꯌꯥꯝ ꯑꯃ ꯂꯩꯔꯤꯕ ꯑꯗꯨꯒꯤ ꯃꯅꯥꯛ ꯇꯝꯅ ꯆꯪꯂꯛꯂꯝꯃꯤ꯫ ꯍꯤꯡꯆꯥꯕꯗꯨꯅ ꯃꯈꯣꯏ ꯃꯌꯥꯝꯕꯨ ꯌꯦꯡꯗꯨꯅ ꯍꯥꯏ, "ꯃꯍꯥꯛ ꯑꯁꯦ ꯑꯩꯒꯤ ꯅꯨꯄꯤꯅꯤ꯫ ꯅꯈꯣꯏ ꯃꯌꯥꯝꯅ ꯑꯩꯒꯤ ꯅꯨꯄꯤ ꯁꯛꯍꯦꯟꯕꯤꯕꯨ ꯇꯥꯊꯤꯅ ꯇꯧꯕ ꯌꯥꯕ꯭ꯔꯣ? ꯍꯟꯊꯅ ꯌꯦꯡꯕ ꯌꯥꯕ꯭ꯔꯣ? ꯅꯈꯣꯏ ꯄꯨꯝꯅꯃꯛꯅ ꯃꯍꯥꯛꯀꯤ ꯃꯐꯝꯗ ꯂꯥꯜꯂꯦ ꯍꯥꯏꯅ ꯍꯥꯏꯗ꯭ꯔꯕꯗꯤ ꯅꯈꯣꯏ ꯄꯨꯝꯕꯕꯨ ꯑꯩꯅ ꯂꯣꯏꯅ ꯍꯥꯠꯇꯣꯛꯀꯅꯤ꯫" ꯈꯨꯟꯖꯥ ꯃꯤꯌꯥꯝꯅ ꯍꯤꯡꯆꯥꯕ ꯑꯆꯧꯕ ꯑꯗꯨꯕꯨ ꯌꯥꯝꯅ ꯀꯤꯔꯝꯃꯤ꯫ ꯃꯍꯥꯛꯅ ꯍꯥꯏꯔꯤꯕꯗꯨꯗ ꯌꯥꯕꯅ ꯐꯔꯒꯅꯤ ꯍꯥꯏꯗꯨꯅ ꯁꯛꯍꯦꯟꯕꯤꯒꯤ ꯃꯈꯣꯡ ꯄꯥꯏꯗꯨꯅ ꯈꯨꯔꯨꯝꯗꯨꯅ ꯂꯥꯜꯂꯦ ꯍꯥꯏꯅ ꯂꯣꯏꯅ ꯍꯥꯏꯅꯔꯝꯃꯤ꯫ ꯃꯁꯤꯒꯤ ꯇꯨꯡꯗ ꯍꯤꯡꯆꯥꯕꯗꯨꯅ ꯁꯛꯍꯦꯟꯕꯤꯕꯨ ꯄꯨꯗꯨꯅ ꯃꯐꯝ ꯑꯗꯨꯗꯒꯤ ꯆꯠꯈꯤꯔꯝꯃꯤ꯫ ꯑꯇꯣꯞꯄ ꯃꯐꯝ ꯑꯃꯗ ꯄꯨꯗꯨꯅ ꯃꯈꯣꯏ ꯑꯅꯤ ꯂꯩꯔꯝꯃꯤ꯫ ꯁꯛꯍꯦꯟꯕꯤ ꯃꯍꯥꯛꯀꯤ ꯅꯨꯡꯁꯤꯔꯕ ꯃꯄꯨꯔꯣꯏꯕ ꯍꯤꯡꯆꯥꯕ ꯑꯃ ꯐꯪꯂꯕꯗ ꯌꯥꯝꯅ ꯅꯨꯡꯉꯥꯏꯅ ꯃꯐꯝ ꯑꯗꯨꯗ ꯃꯍꯥꯛꯀ ꯄꯨꯟꯅ ꯂꯩꯃꯤꯟꯅꯈꯤꯔꯝꯃꯤ꯫